ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯂꯦꯝ ꯑꯉꯣꯝꯅ ꯇꯔꯥꯝꯅ ꯑꯣꯛꯆꯔꯤ꯫ ꯉꯁꯤ ꯄꯥꯖꯒꯗꯧꯔꯤꯕ ꯋꯥꯔꯤ ꯃꯆꯥ ꯑꯁꯤꯒꯤ ꯃꯃꯤꯡ ꯅꯨꯡꯁꯤꯕꯤ ꯄꯨꯌꯥꯅꯨ꯫ ꯋꯥꯔꯤ ꯑꯁꯤꯕꯨ ꯏꯕꯤꯔꯛꯄ ꯔꯥꯏꯇꯔꯒꯤ ꯃꯃꯤꯡꯅ ꯂꯝꯖꯤꯡ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯇꯝꯗꯣ ꯏꯃꯝ ꯃꯝꯂꯕ, ꯄꯨꯝꯊꯦꯡ ꯊꯦꯡꯂꯕ ꯑꯍꯤꯡ ꯑꯃꯒꯤ ꯃꯇꯝꯅꯤ꯫ ꯀꯥꯎꯖꯦꯡ ꯍꯥꯔꯧ ꯀꯌꯥꯒꯤ ꯈꯣꯟꯖꯦꯜ ꯇꯥꯔꯛꯂꯤ꯫ ꯁꯥꯍꯨꯝ ꯅꯥꯏꯅ ꯍꯨꯝꯂꯤꯕ ꯃꯂꯌꯥ ꯃꯍꯥꯛꯀꯤ ꯈꯣꯟꯖꯦꯜ, ꯅꯣꯝ ꯅꯣꯝ ꯖꯒꯣꯏ ꯁꯥꯔꯤꯕ ꯎꯄꯥꯜ ꯋꯥꯄꯥꯜ ꯀꯌꯥ꯫ ꯊꯥꯁꯤꯔꯝꯗꯥꯏꯒꯤ ꯃꯇꯝꯅꯤ꯫ ꯊꯥꯕꯜꯒꯤ ꯃꯉꯥꯜ ꯅꯤꯡꯊꯤꯅ ꯎꯗꯦ꯫ ꯈꯨꯠꯇ ꯃꯩꯔꯥ ꯄꯥꯏꯗꯨꯅ ꯃꯤꯌꯥꯏ ꯆꯜꯂꯕ ꯅꯨꯄꯥ ꯑꯃ ꯍꯥꯊꯨꯅ ꯆꯦꯜꯂꯛꯄ ꯎꯏ꯫ ꯇꯍꯥ ꯇꯍꯥ ꯂꯥꯛꯇꯨꯅ ꯀꯅꯥꯒꯨꯝꯕ ꯑꯃꯒꯤ ꯁꯨꯃꯥꯡꯗ ꯂꯦꯞꯂꯔꯦ꯫ "ꯏꯅꯦ ꯊꯔꯣ! ꯏꯅꯦ ꯊꯔꯣ! ꯏꯅꯦ!" ꯊꯔꯣꯁꯨ ꯄ꯭ꯔꯞ ꯄ꯭ꯔꯞ ꯊꯣꯛꯂꯛꯇꯨꯅ ꯅꯨꯄꯥꯗꯨꯗ ꯑꯣꯟꯁꯤꯟꯗꯨꯅ ꯍꯪꯂꯛꯏ, "ꯀꯩꯗꯧꯔꯦ ꯅꯤꯡꯊꯦꯝ?" "ꯏꯅꯦ, ꯊꯝꯕꯥꯜꯗꯣ ꯃꯇꯝ ꯁꯨꯔ ꯃꯥꯜꯂꯦ꯫" "ꯏꯍꯦ, ꯆꯠꯂꯁꯤ, ꯆꯠꯂꯁꯤ꯫ ꯏꯅꯦꯅꯦ, ꯐꯤꯁꯤꯃꯇ ꯍꯣꯡꯂꯛꯀꯦ꯫" "ꯍꯣꯏ ꯏꯅꯦ, ꯈꯔ ꯊꯨꯕꯤꯔꯣ꯫" ꯑꯁꯨꯝ ꯇꯧꯗꯨꯅ ꯅꯤꯡꯊꯦꯝꯒꯤ ꯃꯌꯨꯝ ꯇꯝꯅ ꯊꯔꯣ ꯃꯥꯁꯨ ꯂꯥꯛꯂꯝꯃꯤ꯫ ꯅꯤꯡꯊꯦꯝ ꯃꯍꯥꯛꯀꯤ ꯂꯣꯏꯅꯕꯤ ꯊꯝꯕꯥꯜꯅꯨ ꯊꯔꯣ ꯃꯥꯔꯣ ꯑꯣꯟꯗꯨꯅ ꯑꯋꯥ ꯆꯩꯅꯥ ꯈꯥꯡꯗꯨꯅ ꯂꯩꯔꯝꯃꯤ꯫ ꯅꯤꯡꯊꯦꯝꯗ ꯑꯣꯟꯁꯤꯟꯗꯨꯅ ꯊꯔꯣꯅ ꯑꯃꯨꯛ ꯍꯥꯏꯔꯛꯂꯤ, "ꯅꯤꯡꯊꯦꯝ, ꯃꯄꯥꯟꯗ ꯉꯥꯏꯍꯥꯛꯇ ꯂꯩꯁꯤ꯫" "ꯑꯣ ꯍꯣꯏ, ꯐꯅꯤꯅꯦ꯫" ꯅꯤꯡꯊꯦꯝꯗꯣ ꯃꯄꯥꯟꯗ ꯊꯣꯛꯂꯛꯂꯤ꯫ ꯃꯆꯥ ꯄꯤꯕ ꯑꯅꯤꯁꯨ ꯃꯥꯡꯒꯣꯜ ꯃꯆꯤ ꯑꯁꯤꯗ ꯇꯥꯁꯤꯟꯗꯨꯅ ꯂꯩꯔꯝꯂꯤ꯫ ꯃꯆꯥ ꯑꯍꯜ ꯁꯅꯥꯈꯣꯝꯕꯅ ꯃꯄꯥ ꯏꯕꯨꯡꯉꯣꯗ ꯌꯦꯡꯗꯨꯅ ꯍꯪꯂꯛꯂꯤ, "ꯕꯥꯕꯥ, ꯑꯩꯈꯣꯏꯒꯤ ꯏꯆꯟ ꯐꯪꯒꯗꯨꯔꯣ?" "ꯐꯪꯒꯗꯧꯔꯤꯕꯅꯤ, ꯋꯥꯍꯧꯔꯅꯨ꯫" ꯉꯁꯤꯒꯤ ꯅꯨꯃꯤꯠ ꯑꯁꯤꯗ ꯇꯥꯏꯕꯪ ꯐꯥꯔꯣꯛꯀꯗꯧꯔꯤꯕ ꯅꯋꯥꯁꯤꯒꯤꯗꯃꯛ ꯃꯄꯥ ꯃꯆꯥ ꯑꯅꯤꯗꯨ ꯋꯥꯔꯤ ꯁꯥꯅꯩ꯫ ꯑꯗꯨꯕꯨ ꯃꯆꯥ ꯄꯤꯕ ꯌꯥꯏꯃ ꯑꯣꯏꯔꯤꯕ ꯄꯥꯏꯈꯣꯝꯕ ꯃꯍꯥꯛꯇꯤ ꯇꯨꯃꯤꯟꯅ ꯁꯨꯝ ꯐꯝꯗꯨꯅ ꯂꯩꯔꯝꯃꯤ꯫ ꯃꯤꯀꯨꯞ ꯈꯔꯒꯤ ꯃꯇꯨꯡ ꯇꯥꯔꯛꯂꯤ ꯅꯨꯡꯁꯤꯔꯕ ꯅꯋꯥ ꯑꯗꯨꯒꯤ ꯑꯀꯟꯕ ꯍꯪꯉꯥ ꯈꯣꯟꯖꯦꯜ꯫ ꯅꯤꯡꯊꯦꯝ ꯍꯔꯥꯎꯖꯩ, ꯃꯥꯏꯊꯣꯡꯗ ꯃꯤꯅꯣꯛ ꯇꯝꯖꯩ꯫ ꯑꯗꯨꯕꯨ ꯂꯥꯏꯕꯛ ꯊꯤꯕꯗꯤ ꯃꯤꯀꯨꯞ ꯑꯁꯤꯅ ꯊꯝꯕꯥꯜꯅꯨꯒꯤ ꯑꯔꯣꯏꯕ ꯑꯣꯏꯈꯤ꯫ ꯃꯆꯥ ꯑꯁꯤꯕꯨ ꯁꯤꯟꯅꯔꯝꯂꯒ ꯊꯝꯕꯥꯜꯅꯨ ꯇꯥꯏꯕꯪ ꯊꯥꯗꯣꯛꯈꯤ꯫ ꯅꯤꯡꯊꯦꯝ ꯌꯥꯝꯅ ꯀꯞꯆꯩ꯫ ꯑꯁꯨꯝꯅ ꯑꯣꯏꯔꯛꯀꯅꯤ ꯍꯥꯏꯕꯗꯤ ꯃꯍꯥꯛ ꯈꯟꯈꯤꯕ ꯂꯩꯇꯦ꯫ ꯑꯣꯟꯊꯣꯛꯅ ꯅꯤꯡꯉꯝꯗꯦ ꯅꯤꯡꯊꯦꯝꯗꯣ꯫ ꯃꯃꯥ ꯍꯥꯠꯄꯤ ꯃꯆꯥꯅꯤ ꯍꯥꯏꯗꯅ ꯄꯤꯛꯂꯤꯕꯤ ꯅꯋꯥ ꯑꯗꯨꯕꯨ ꯃꯄꯥ ꯑꯃ ꯑꯣꯏꯅ ꯅꯤꯡꯊꯦꯝꯅ ꯍꯟꯅ ꯌꯦꯡꯈꯤꯗꯦ꯫ ꯅꯋꯥ ꯑꯗꯨꯒꯤ ꯑꯋꯥꯠ ꯑꯄꯥ ꯑꯃꯠꯇ ꯌꯦꯡꯁꯤꯜꯂꯝꯗꯦ꯫ ꯑꯗꯨꯕꯨ ꯃꯕꯨꯡ ꯑꯍꯜ ꯁꯅꯥꯈꯣꯝꯕꯅꯗꯤ ꯃꯆꯜ ꯑꯁꯤꯕꯨ ꯌꯥꯝꯅ ꯅꯨꯡꯁꯤꯖꯩ꯫ ꯃꯆꯜ ꯑꯁꯤꯕꯨ ꯂꯨꯅ ꯆꯥꯟꯅ ꯇꯧꯖꯩ꯫ ꯃꯆꯜ ꯑꯁꯤꯕꯨꯁꯨ ꯁꯅꯥꯈꯣꯝꯕ ꯃꯍꯥꯛꯅ ꯄꯨꯌꯥꯅꯨ ꯍꯥꯏꯅ ꯀꯧꯕꯤꯔꯝꯃꯤ꯫ ꯂꯩꯀꯥꯏ ꯃꯤꯌꯥꯝꯅꯁꯨ ꯄꯨꯌꯥꯅꯨ ꯍꯥꯏꯅ ꯑꯗꯨꯃꯛ ꯈꯪꯅꯈꯤ꯫ ꯄꯨꯌꯥꯅꯨꯅ ꯆꯍꯤ 4 ꯃꯄꯨꯡ ꯐꯥꯔꯛꯄ ꯑꯗꯨꯋꯥꯏꯗ ꯃꯄꯥ ꯏꯕꯨꯡꯉꯣ ꯅꯤꯡꯊꯦꯝꯅ ꯃꯃꯥꯇꯣꯟ ꯑꯃ ꯄꯨꯁꯤꯜꯂꯛꯈꯤ꯫ ꯃꯃꯥꯇꯣꯟ ꯑꯁꯤꯒꯤ ꯃꯃꯤꯡꯅ ꯂꯩꯈꯝꯇꯣꯟ ꯍꯥꯏꯅ ꯀꯧꯔꯝꯂꯤ꯫ ꯂꯩꯈꯝꯇꯣꯟ ꯑꯇꯣꯝꯕꯤ ꯑꯃ ꯑꯣꯏꯔꯕꯁꯨ ꯃꯕꯨꯛ ꯃꯔꯥ ꯇꯞꯄꯤ, ꯄꯨꯛꯆꯦꯜ ꯁꯦꯡꯕꯤ ꯅꯨꯄꯤꯅꯤ꯫ ꯑꯩꯒꯤ ꯃꯤꯒꯤ ꯍꯥꯏꯕ ꯋꯥꯈꯜꯁꯦ ꯂꯩꯈꯝꯇꯣꯟ ꯃꯍꯥꯛꯅ ꯅꯣꯡꯃꯇ ꯈꯟꯈꯤꯕ ꯂꯩꯇꯦ꯫ ꯑꯗꯨꯒ ꯑꯃꯅ ꯂꯩꯈꯝꯇꯣꯟ ꯃꯍꯥꯛꯀꯤꯁꯨ ꯃꯆꯥ ꯄꯤꯕ ꯑꯅꯤ ꯂꯣꯏꯅꯗꯨꯅ ꯂꯥꯛꯈꯤ꯫ ꯆꯤꯡꯈꯨ ꯑꯃꯗꯤ ꯈꯥꯒꯦꯝꯕ ꯂꯩꯈꯝꯇꯣꯟꯅ ꯍꯦꯛ ꯄꯣꯛꯆꯕ ꯃꯆꯥꯅꯤ꯫ ꯃꯆꯥ ꯃꯉꯥ ꯑꯁꯤꯕꯨ ꯃꯕꯨꯛ ꯊꯣꯛꯀꯤ ꯃꯆꯥꯅꯤ ꯈꯟꯗꯨꯅ ꯂꯩꯈꯝꯇꯣꯟꯅ ꯅꯥꯀꯣꯟꯕ ꯍꯧꯔꯛꯈꯤ꯫ ꯂꯩꯈꯝꯇꯣꯟ ꯃꯥꯒꯤ ꯄꯨꯛꯆꯦꯜ ꯆꯥꯎꯕ, ꯊꯃꯣꯏ ꯁꯦꯡꯕ ꯃꯇꯧꯗ ꯁꯥꯒꯩ ꯅꯥꯇꯩꯒꯤ ꯑꯍꯜꯁꯤꯡꯅ ꯃꯥꯕꯨ ꯌꯥꯝꯅ ꯊꯥꯒꯠꯈꯤ꯫ ꯑꯗꯨꯕꯨ ꯂꯩꯈꯝꯇꯣꯟ ꯃꯍꯥꯛꯅ ꯃꯆꯥꯁꯤꯡꯕꯨ ꯃꯥꯟꯅꯕ ꯃꯤꯠꯌꯦꯡꯗ ꯌꯦꯡꯂꯕꯁꯨ, ꯃꯆꯥ ꯄꯤꯕꯁꯤꯡ ꯑꯁꯤꯅꯗꯤ ꯑꯩꯒꯤ ꯃꯥꯒꯤ ꯍꯥꯏꯗꯅ ꯈꯥꯏꯗꯣꯛꯅꯗꯨꯅ ꯂꯣꯏꯅꯔꯤ꯫ ꯁꯅꯥꯈꯣꯝꯕ ꯑꯃꯗꯤ ꯄꯥꯏꯈꯣꯝꯕ ꯃꯃꯥꯇꯣꯟꯒꯤ ꯃꯆꯥ ꯑꯣꯏꯔꯤꯕ ꯆꯤꯡꯈꯨ ꯑꯃꯗꯤ ꯈꯥꯒꯦꯝꯕꯒ ꯅꯣꯡꯃꯇ ꯑꯣꯟꯁꯤꯟꯅꯗꯨꯅ ꯋꯥꯔꯤ ꯁꯥꯟꯅꯕ ꯎꯗꯦ꯫ ꯍꯔꯥꯎꯅ ꯂꯩꯃꯤꯟꯅꯕꯁꯨ ꯎꯗꯦ꯫ ꯃꯁꯤꯅꯤ ꯂꯩꯈꯝꯇꯣꯟ ꯃꯥꯅ ꯋꯥꯖꯕ꯫ ꯇꯨꯡꯗ ꯀꯔꯤ ꯑꯣꯏꯔꯛꯀꯅꯤ ꯈꯟꯅ ꯌꯥꯝꯅ ꯋꯥꯖꯩ ꯂꯩꯈꯝꯇꯣꯟ꯫ ꯃꯤꯑꯣꯏꯕꯒꯤ ꯄꯨꯟꯁꯤ ꯈꯨꯕꯥꯛ ꯈꯨꯅꯝꯒꯤ ꯄꯨꯟꯁꯤ ꯍꯥꯏꯕꯗꯨꯅꯤ꯫ ꯄꯨꯌꯥꯅꯨ ꯃꯍꯥꯛꯅ ꯆꯍꯤ 7 ꯁꯨꯔꯛꯄ ꯑꯗꯨꯋꯥꯏꯗ ꯃꯄꯥ ꯏꯕꯨꯡꯉꯣ ꯅꯤꯡꯊꯦꯝ ꯂꯥꯏꯕꯛ ꯊꯤꯕ ꯊꯧꯗꯣꯛ ꯑꯃꯗꯒꯤ ꯂꯩꯈꯤꯗ꯭ꯔꯦ꯫ ꯃꯃꯪ ꯑꯅꯤ ꯁꯨꯔꯕꯤ ꯂꯩꯈꯝꯇꯣꯟ ꯂꯨꯈ꯭ꯔꯥ ꯆꯤꯡꯗ ꯆꯠꯍꯧꯔꯦ꯫ ꯑꯋꯥꯕ ꯀꯌꯥ ꯈꯥꯡꯖꯍꯧꯔꯦ꯫ ꯆꯍꯤ ꯈꯔ ꯍꯧꯈ꯭ꯔꯦ꯫ ꯃꯇꯥꯡ ꯃꯇꯝꯒꯤ ꯃꯇꯨꯡ ꯏꯟꯅ ꯍꯧꯖꯤꯛꯇꯤ ꯃꯆꯥꯁꯤꯡ ꯄꯥꯈꯪ ꯂꯩꯁꯥ ꯂꯣꯏꯅ ꯐꯥꯔꯛꯂꯦ꯫ ꯅꯨꯡꯁꯥ ꯈꯔ ꯍꯥꯏꯊꯔꯛꯄ ꯅꯨꯡꯊꯤꯜꯒꯤ ꯃꯇꯝꯅꯤ꯫ ꯃꯃꯥ ꯏꯕꯦꯝꯃ ꯂꯩꯈꯝꯇꯣꯟ ꯏꯪꯈꯣꯜꯗ ꯆꯪꯗꯨꯅ ꯃꯅꯥ ꯃꯁꯤꯡ ꯈꯔ ꯊꯦꯛꯇꯨꯅ ꯂꯩꯔꯤ꯫ ꯊꯣꯡꯒꯥꯟ ꯑꯁꯣꯝꯗꯒꯤ ꯃꯆꯥ ꯑꯍꯜ ꯁꯅꯥꯈꯨꯝꯕ ꯆꯪꯂꯛꯂꯦ꯫ "ꯏꯃꯥ, ꯄꯨꯌꯥꯅꯨꯗꯤ ꯀꯗꯥꯏꯗ ꯂꯩꯈ꯭ꯔꯦ?" "ꯏꯃꯨꯡꯗ ꯂꯩꯔꯝꯒꯅꯤ꯫ ꯀꯩꯗꯧꯔꯦ ꯑꯆꯧꯕ?" "ꯀꯩꯁꯨꯝ ꯇꯧꯗꯦꯗ ꯏꯃꯥ, ꯁꯨꯝ ꯍꯪꯕꯅꯤ꯫" ꯁꯅꯥꯈꯨꯝꯕ ꯏꯃꯨꯡꯔꯣꯝꯗ ꯆꯪꯈꯤ꯫ ꯍꯦꯟꯁꯥꯡ ꯍꯦꯛꯄ ꯂꯣꯏꯔꯗꯨꯅ ꯃꯥꯡꯒꯣꯟꯗ ꯂꯩꯔꯤꯕ ꯑꯗꯨꯗ ꯂꯩꯈꯝꯇꯣꯟ ꯃꯥꯁꯨ ꯂꯥꯛꯂꯦ꯫ ꯂꯩꯃꯥꯏꯗ ꯉꯦꯛ ꯐꯝꯊꯩ꯫ ꯏꯃꯨꯡꯗ ꯑꯣꯟꯁꯤꯟꯗꯨꯅ ꯃꯆꯥꯅꯨꯄꯤꯕꯨ ꯀꯧꯔꯤ꯫ "ꯄꯨꯌꯥꯅꯨ, ꯅꯪꯕꯨ ꯇꯥꯕ꯭ꯔꯣ?" "ꯇꯥꯔꯦ ꯏꯃꯥ꯫" ꯃꯄꯨꯡ ꯐꯥꯔꯦ ꯄꯨꯌꯥꯅꯨ, ꯌꯦꯡꯕꯒꯤ ꯄꯦꯟꯕ ꯅꯥꯏꯗ꯭ꯔꯦ꯫ ꯆꯤꯡꯍꯤ ꯁꯝꯕꯥꯜ ꯂꯥꯡꯂꯕ ꯁꯝꯂꯥꯡ, ꯁꯝꯂꯥꯡ ꯃꯔꯛꯀꯤ ꯂꯩꯍꯥꯎ, ꯑꯣꯏ ꯊꯪꯕ ꯅꯥꯞꯄꯗ ꯌꯦꯞꯂꯤꯕ ꯅꯤꯉꯣꯜ ꯃꯍꯥꯛꯀꯤ ꯅꯥꯆꯣꯝ, ꯈꯨꯠꯇ ꯄꯥꯏꯔꯤꯕ ꯏꯁꯤꯡ ꯄꯨꯟ, ꯀꯌꯥꯒꯤ ꯃꯇꯤꯛ ꯍꯦꯛ ꯆꯨꯁꯤꯟꯅꯔꯦ꯫ ꯏꯪ ꯏꯪ ꯍꯦꯛ ꯂꯥꯎꯅ ꯃꯃꯥ ꯏꯕꯦꯝꯃ ꯂꯩꯈꯝꯒꯤ ꯃꯤꯠꯃꯥꯡꯗ ꯂꯦꯞꯂꯔꯤ ꯄꯨꯌꯥꯅꯨ꯫ ꯏꯁꯤꯡ ꯄꯨꯟ ꯄꯥꯏꯗꯨꯅ ꯂꯩꯔꯝꯕꯗꯨ ꯎꯕꯗ ꯃꯃꯥ ꯂꯩꯈꯝꯅ ꯍꯪꯂꯛꯏ, "ꯏꯁꯤꯡ ꯁꯣꯛꯄ ꯆꯠꯂꯗꯣꯏꯔꯣ?" "ꯆꯠꯂꯒꯦ ꯏꯃꯥ꯫ ꯀꯔꯤ ꯊꯕꯛ ꯋꯥꯠꯂꯤꯒꯦ? ꯀꯔꯤ ꯇꯧꯔꯝꯃꯨꯒꯦ ꯏꯃꯥ?" "ꯀꯔꯤꯁꯨ ꯋꯥꯠꯇ꯭ꯔꯦꯗ꯫" "ꯑꯗꯨꯗꯤ ꯏꯃꯥ, ꯑꯩ ꯆꯠꯄ ꯌꯥꯔꯗ꯭ꯔꯣ?" "ꯍꯣꯏ, ꯍꯣꯏ, ꯍꯣꯏ꯫ ꯉꯜꯂꯤꯉꯩꯁꯤꯗꯅꯦ ꯆꯠꯊꯣꯛꯂꯨꯔꯣ꯫ ꯉꯥꯏꯈꯣ, ꯅꯪꯕꯨ ꯀꯅꯥꯒ ꯆꯠꯇꯣꯏꯅꯣ?" "ꯏꯃꯥ, ꯁꯤꯟꯊꯥ ꯅꯠꯇꯅ ꯑꯇꯣꯞꯄ ꯀꯅꯥꯕꯨ ꯑꯩꯒ ꯇꯤꯟꯅꯒꯦ? ꯃꯥꯒ ꯆꯠꯇꯣꯏꯅꯤ꯫" "ꯑꯣ, ꯐꯔꯦ, ꯐꯔꯦ, ꯆꯠꯊꯣꯛꯂꯨꯔꯣ꯫" ꯅꯤꯡꯗꯣꯜ ꯌꯩꯅ ꯇꯥꯔꯤꯕ ꯊꯥ ꯊꯥ ꯂꯥꯎꯔꯕꯤ ꯁꯝꯂꯥꯡ ꯑꯗꯨꯒ ꯂꯣꯏꯅꯅ ꯈ꯭ꯋꯥꯡꯗ ꯏꯁꯤꯡ ꯄꯨꯟ ꯌꯦꯞꯇꯨꯅ ꯃꯆꯥ ꯅꯤꯉꯣꯜ ꯄꯨꯌꯥꯅꯨꯅ ꯆꯠꯈꯤꯕꯗꯣ ꯃꯃꯥ ꯏꯕꯦꯝꯃ ꯂꯩꯈꯝꯇꯣꯟ ꯃꯣꯃꯣꯟ ꯅꯣꯛꯇꯨꯅ ꯌꯦꯡꯖꯍꯧꯏ꯫ ꯎꯐꯨꯜ ꯊꯥꯡꯂꯕ ꯂꯝꯕꯤ ꯑꯁꯤꯗ ꯇꯦꯛ ꯇꯦꯛ ꯑꯁꯨꯝ ꯆꯠꯂꯤꯉꯩ ꯑꯉꯥꯡ ꯅꯨꯄꯥ ꯃꯆꯥ ꯑꯃꯅ ꯄꯨꯌꯥꯅꯨꯕꯨ ꯀꯧꯖꯔꯛꯏ꯫ "ꯆꯦ ꯄꯨꯌꯥꯅꯨ, ꯏꯁꯤꯡ ꯁꯣꯛꯄ ꯆꯠꯂꯤꯔꯣ?" "ꯏꯁꯤꯡ ꯁꯣꯛꯄ ꯆꯠꯂꯤꯅꯦ꯫" "ꯐꯖꯅ ꯆꯠꯂꯨꯀꯣ ꯆꯦ ꯄꯨꯌꯥꯅꯨ, ꯄꯨꯈ꯭ꯔꯤ ꯃꯄꯥꯟꯗ ꯇꯥ ꯊꯝꯕꯧꯁꯨ ꯂꯩꯍꯧꯔꯕꯅꯤ꯫" "ꯏꯁ, ꯃꯁꯤ ꯑꯉꯥꯡꯁꯤ ꯌꯦꯡꯉꯨꯀꯣ, ꯀꯌꯥ ꯉꯥꯎꯁꯤꯟꯅꯩꯅꯣ?" ꯑꯉꯥꯡꯗꯨ ꯈꯤꯠ ꯈꯤꯠ ꯅꯣꯛꯏ꯫ ꯃꯌꯥ ꯍꯤꯒꯠꯇꯨꯅ ꯆꯦꯟꯈꯤ꯫ ꯃꯤꯀꯨꯞ ꯈꯔꯒꯤ ꯃꯇꯨꯡ ꯁꯤꯟꯊꯥꯒ ꯑꯃꯨꯛ ꯊꯦꯡꯅꯩ꯫ ꯁꯤꯟꯊꯥꯅ ꯍꯥꯏꯔꯛꯂꯤ, "ꯄꯨꯌꯥꯅꯨ, ꯉꯁꯤꯗꯤ ꯌꯥꯝ ꯉꯜꯂꯤꯅ?" "ꯑꯩꯅ ꯉꯜꯂꯤꯔꯥ, ꯅꯪꯅ ꯊꯦꯡꯂꯤꯔꯣ?" "ꯍꯩꯃꯥ, ꯑꯗꯨꯗꯤ ꯈꯪꯗ꯭ꯔꯦꯍꯦ, ꯑꯣꯏꯅꯤꯡꯕ ꯑꯃ ꯃꯥꯏ ꯑꯣꯏꯖꯔꯁꯅꯨ꯫" "ꯁꯤꯟꯊꯥ, ꯑꯥꯗ ꯂꯩꯔꯤꯁꯤꯕꯨ ꯇꯥ ꯊꯝꯕꯧ ꯅꯠꯇ꯭ꯔꯅꯦ?" "ꯃꯥꯅꯤ ꯏꯕꯦꯝꯃ, ꯅꯪꯒꯤ ꯅꯁꯥꯕꯤꯅꯤ꯫" "ꯑꯁ, ꯇꯥꯅꯤꯡꯗꯦꯀꯣ ꯁꯤꯟꯊꯥ, ꯑꯁꯤꯕꯨ ꯋꯥꯅꯤꯅ꯫" "ꯍꯣ, ꯈꯪꯖꯔꯦ ꯏꯕꯦꯝꯃ, ꯆꯤꯝꯕꯥꯜꯗꯅ ꯌꯥꯅꯤꯡꯗ ꯁꯥꯔꯒ ꯊꯃꯣꯏꯗ ꯂꯥꯏꯒꯨꯝꯅ ꯂꯥꯠꯂꯤꯗꯣ ꯑꯩꯈꯣꯏꯁꯨ ꯂꯣꯏꯅ ꯎꯖꯕꯖꯥꯠꯅꯤ꯫" "ꯌꯥꯔꯦ ꯏꯕꯦꯝꯃ, ꯇꯥꯖꯅꯤꯡꯗꯦ ꯅꯪꯒꯤ ꯋꯥꯗꯣ꯫" ꯃꯇꯥ ꯑꯅꯤꯗꯨ ꯄꯨꯈ꯭ꯔꯤ ꯃꯄꯥꯟ ꯌꯧꯁꯤꯜꯂꯛꯂꯤ꯫ ꯄꯨꯟ ꯑꯗꯨꯃ ꯄꯤꯛ ꯊꯟꯅ ꯏꯁꯤꯡ ꯑꯗꯨꯕꯨ ꯁꯣꯛꯂꯝꯃꯤ꯫ ꯏꯇꯞ ꯇꯞꯅ ꯊꯝꯕꯧꯁꯨ ꯅꯤꯉꯣꯜ ꯑꯅꯤꯒꯤ ꯃꯅꯥꯛꯇ ꯆꯪꯂꯛꯂꯤ꯫ "ꯄꯨꯌꯥꯅꯨ, ꯏꯁꯤꯡ ꯁꯣꯛꯂꯤꯔꯣ?" "ꯍꯣꯏ, ꯁꯣꯛꯂꯝꯕꯅꯤ꯫" "ꯍꯜꯂꯗꯣꯏꯔꯣ?" "ꯍꯜꯂꯅꯤ꯫" "ꯄꯨꯌꯥꯅꯨ, ꯑꯩꯁꯦ ꯋꯥ ꯑꯃ ꯍꯥꯏꯅꯤꯡꯕ꯫" "ꯍꯥꯏꯌꯣ꯫" ꯊꯝꯕꯧꯗꯣ ꯍꯥꯏꯕ ꯉꯝꯗꯦ, ꯏ ꯑꯥ ꯇꯧꯗꯨꯅ ꯂꯩ꯫ ꯊꯝꯕꯧ ꯃꯥꯒꯤ ꯃꯇꯧ ꯑꯗꯨꯗ ꯁꯤꯟꯊꯥꯅ ꯑꯃꯨꯛ ꯂꯛꯅꯔꯛꯂꯤ꯫ "ꯇꯥ ꯊꯝꯕꯧ, ꯃꯤꯅ ꯍꯥꯟꯖꯈꯤꯁꯅꯤ꯫ ꯍꯧꯖꯤꯛꯇꯤ ꯄꯨꯌꯥꯅꯨꯁꯦ ꯃꯤꯅ ꯀꯣꯏꯇꯥꯟ ꯇꯥꯟꯅꯔꯕꯅꯤꯀꯣ꯫ ꯅꯨꯄꯥ ꯊꯣꯛꯆꯧ ꯇꯥ ꯊꯝꯕꯧ, ꯍꯥꯏꯕꯤꯗꯦ ꯍꯥꯏꯁꯤꯅꯤ꯫" ꯁꯤꯟꯊꯥꯒꯤ ꯃꯇꯧ ꯑꯗꯨꯗ ꯄꯨꯌꯥꯅꯨ ꯃꯃꯥꯏ ꯁꯨꯛꯇꯨꯅ, "ꯑꯁ, ꯁꯤꯟꯊꯥ, ꯅꯪꯁꯤꯗꯤꯕ꯫ ꯑꯩ ꯆꯠꯂꯦ꯫" ꯄꯨꯌꯥꯅꯨ ꯃꯆꯤꯟ ꯄꯣꯝꯗꯨꯅ ꯄ꯭ꯔꯞ ꯄ꯭ꯔꯞ ꯆꯠꯈꯤ꯫ ꯁꯤꯟꯊꯥꯅ ꯇꯥꯅꯩ, "ꯍꯩꯃꯥ, ꯄꯨꯌꯥꯅꯨ, ꯉꯥꯏꯈꯣꯅꯦ ꯅꯪꯕꯣ!" ꯃꯇꯥ ꯑꯅꯤꯅ ꯍꯜꯂꯛꯄꯒꯤ ꯂꯝꯕꯤꯗꯅꯤ ꯈꯨꯟ ꯑꯁꯤꯒꯤ ꯃꯔꯟ ꯃꯊꯨꯝ ꯂꯩꯕꯗ ꯃꯃꯤꯡ ꯆꯠꯂꯤꯕ ꯈꯨꯟꯊꯛ ꯃꯆꯥ ꯁꯦꯂꯣꯏꯒ ꯑꯃꯨꯛ ꯊꯦꯡꯅꯔꯦ꯫ ꯄꯨꯌꯥꯕꯨ ꯎꯔꯒ ꯁꯦꯂꯣꯏꯗꯨ ꯃꯤꯐꯝ ꯍꯣꯡꯕ ꯉꯝꯖꯗꯦ꯫ ꯀꯧꯖꯔꯛꯏ ꯄꯨꯌꯥꯕꯨ ꯅꯨꯡꯁꯤꯅ, "ꯄꯨꯌꯥꯅꯨ!" ꯂꯝꯕꯤ ꯊꯠꯂꯤ ꯄꯨꯌꯥꯅꯨꯒꯤ ꯍꯩꯅꯗ ꯃꯇꯧ ꯎꯠꯇꯨꯅ ꯃꯃꯥꯟꯅꯕꯤ ꯑꯅꯤꯗꯨ ꯂꯦꯞꯂꯤ꯫ ꯃꯈꯥ ꯇꯥꯏ ꯁꯦꯂꯣꯏꯁꯨ, "ꯀꯗꯥꯏ ꯆꯠꯂꯨꯕꯅꯣ ꯅꯪꯕꯨ?" ꯁꯤꯟꯊꯥꯅ ꯑꯣꯏꯅ ꯈꯨꯝꯂꯛꯏ, "ꯏꯁꯤꯡ ꯄꯨꯟ ꯌꯦꯞꯂꯤꯁꯤ ꯎꯗꯕ꯭ꯔꯣ?" "ꯑꯩ ꯅꯪꯉꯣꯟꯗ ꯍꯪꯕ ꯅꯠꯇꯦ, ꯍꯩꯄꯥ ꯁꯥꯅꯨ ꯁꯤꯟꯊꯥ꯫" "ꯃꯤꯍꯨꯠꯅꯤ ꯀꯩꯅꯣ, ꯅꯔꯥꯏꯕꯛ ꯐꯔꯕꯅꯤ꯫" ꯁꯤꯟꯊꯥꯒꯤ ꯋꯥꯗꯨ ꯇꯥꯁꯜꯂꯨꯗ꯭ꯔꯦ꯫ ꯄꯨꯌꯥꯅꯨꯗ ꯌꯥꯝ ꯍꯛꯆꯤꯟꯅ ꯌꯦꯡꯗꯨꯅ ꯃꯈꯥ ꯇꯥꯏ ꯁꯦꯂꯣꯏꯁꯨ꯫ "ꯄꯨꯌꯥꯅꯨ, ꯑꯩꯅ ꯍꯥꯏꯕ ꯋꯥꯗꯣ ꯅꯪꯅ ꯀꯔꯤ ꯈꯜꯂꯤꯕ? ꯅꯥꯈꯩ ꯑꯃꯗꯤ ꯁꯦꯡꯉꯨꯗꯅ꯫" ꯁꯥꯎꯔꯞ ꯇꯧꯅ ꯄꯨꯌꯥꯅꯨꯁꯨ ꯈꯨꯝꯂꯛꯏ, "ꯑꯩ ꯈꯟꯖꯕ ꯑꯃ ꯂꯩꯔꯦ꯫" "ꯑꯗꯨꯒ ꯀꯔꯤꯒꯤ ꯑꯣꯏꯗ ꯅꯥꯆꯣꯝ ꯆꯦꯜꯂꯤꯕ? ꯅꯪꯒꯤꯗꯣ ꯂꯩꯊꯣꯛꯄ ꯌꯥꯅꯕ ꯍꯥꯏꯖꯤꯟꯕꯅꯤ꯫" "ꯂꯝꯕꯤ ꯊꯥꯗꯣꯛ, ꯆꯠꯈ꯭ꯔꯒꯦ ꯑꯩꯈꯣꯏ꯫" "ꯑꯩꯒꯤ ꯑꯁꯦꯡꯕ ꯄꯥꯎꯈꯨꯝ ꯐꯪꯗ꯭ꯔꯤꯉꯩ ꯅꯪ ꯆꯠꯈꯤꯕ ꯌꯥꯔꯣꯏ, ꯄꯨꯌꯥꯅꯨ꯫" ꯄꯨꯌꯥꯅꯨꯁꯨ ꯁꯥꯎꯒꯠꯂꯛꯂꯤ, ꯈꯣꯟꯖꯦꯜ ꯈꯖꯤꯛ ꯀꯟꯈꯠꯂꯤ꯫ "ꯏꯕꯨꯡ ꯂꯩ ꯀꯥꯎꯔꯕ꯭ꯔꯣ? ꯏꯕꯨꯡꯗ ꯇꯥꯛꯇꯨꯅ ꯐꯨꯍꯜꯂꯨ ꯍꯥꯏꯕ꯭ꯔꯥ?" "ꯑꯣ, ꯃꯔꯤ ꯂꯩꯅꯗꯕ ꯅꯕꯨꯡꯁꯤꯡꯗꯨꯔꯣ?" ꯋꯥ ꯌꯥꯝꯅꯔꯛꯄ ꯇꯥꯔꯦ ꯈꯟꯅ ꯁꯤꯟꯊꯥ ꯃꯥꯅ ꯃꯇꯥ ꯄꯨꯌꯥꯅꯨꯕꯨ ꯈꯨꯗꯥꯡ ꯇꯥꯞ ꯄꯥꯏ ꯆꯤꯡꯗꯨꯅ ꯄꯨꯈꯤ꯫ ꯃꯃꯤꯠ ꯈꯥꯅ ꯌꯦꯡꯍꯧꯗꯨꯅ ꯁꯦꯂꯣꯏꯗꯨ ꯁꯥꯎꯅ ꯂꯩꯍꯧꯏ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯃꯅꯥꯎꯁꯤꯡ ꯌꯨꯝꯗ ꯍꯜꯂꯛꯇ꯭ꯔꯤ ꯍꯥꯏꯗꯅ ꯃꯥꯡꯒꯣꯟ ꯑꯁꯤꯗ ꯐꯝꯂꯒ ꯁꯅꯥꯈꯣꯝꯕ ꯇꯨꯃꯤꯟꯅ ꯂꯩꯔꯤ꯫ ꯃꯃꯥ ꯏꯕꯦꯝꯃ ꯂꯩꯈꯝꯁꯨ ꯊꯣꯛꯂꯛꯏ, ꯃꯆꯥꯒꯤ ꯅꯥꯛꯇ ꯐꯝꯃꯤ꯫ "ꯑꯆꯧꯕ, ꯉꯥꯏꯔꯨꯔꯅꯨ, ꯂꯥꯛꯅꯤꯡꯕ ꯃꯇꯝꯗꯅꯦ ꯑꯗꯨꯝ ꯂꯥꯛꯆꯁꯅꯤ꯫ ꯆꯪꯉꯨ ꯏꯃꯨꯡꯗ꯫" "ꯏꯃꯥ, ꯑꯉꯥꯡꯁꯤꯡꯁꯦ ꯀꯔꯤ ꯅꯨꯡꯉꯥꯏꯇꯕ ꯂꯩꯕꯅꯣ ꯈꯪꯗꯦ, ꯍꯥꯟꯅꯒ ꯌꯥꯝ ꯃꯥꯟꯅꯗ꯭ꯔꯦ꯫" "ꯑꯍꯣꯡꯕ ꯀꯔꯤꯁꯨ ꯂꯩꯇꯦꯗ, ꯃꯍꯧꯁꯥꯒꯤ ꯃꯆꯠꯇꯣ ꯑꯗꯨꯝ ꯑꯣꯏꯔꯤ꯫ ꯅꯪꯅ ꯍꯦꯟꯅ ꯈꯟꯖꯟꯕꯒꯤ ꯑꯣꯏꯔꯝꯒꯅꯤ꯫" "ꯈꯪꯗ꯭ꯔꯦ ꯏꯃꯥ, ꯑꯩꯅ ꯋꯥꯔꯛꯄꯁꯨ ꯉꯝꯗ꯭ꯔꯦ꯫ ꯃꯈꯣꯏ ꯀꯥ ꯑꯃꯗꯤ ꯍꯦꯜꯂꯕꯅꯤ꯫" "ꯑꯆꯧꯕ, ꯃꯈꯣꯏꯒꯤꯗꯃꯛꯇꯤ ꯅꯪꯅ ꯀꯔꯤꯁꯨ ꯋꯥꯔꯨꯅꯨ꯫ ꯃꯈꯣꯏꯗꯤ ꯄꯤꯕꯥꯅꯤ, ꯉꯝꯅ ꯉꯝꯅꯕ ꯍꯤꯡꯈꯤꯅꯤ꯫ ꯑꯗꯨꯕꯨ ꯅꯆꯟ ꯑꯁꯤꯒꯤꯗꯃꯛꯇꯤꯅꯦ ꯅꯪꯅ ꯈꯔ ꯌꯦꯡꯁꯤꯜꯂꯨ ꯑꯆꯧꯕ꯫ ꯅꯆꯟꯁꯦ ꯃꯔꯥꯏꯕꯛ ꯌꯥꯝꯅ ꯊꯤꯕ ꯍꯥꯏꯕꯗꯨ ꯑꯣꯏꯔꯕꯅꯤ꯫" "ꯏꯆꯟꯒꯤꯗꯃꯛꯇꯤ ꯑꯩ ꯑꯃꯁꯨ ꯏꯆꯥꯎ ꯆꯥꯎꯅ ꯂꯩꯔꯤ, ꯏꯃꯥꯁꯨ ꯂꯩꯔꯤ꯫ ꯀꯔꯤꯒꯤ ꯋꯥꯂꯨꯅꯤ ꯍꯥꯏꯕꯒꯦ?" ꯃꯇꯥꯡ ꯑꯁꯤꯗ ꯃꯅꯥꯎ ꯏꯕꯨꯡꯉꯣ ꯄꯥꯏꯈꯣꯝꯕꯗꯣ ꯍꯤꯗꯥꯛ ꯉꯥꯎꯗꯨꯅ ꯍꯜꯂꯛꯄꯅꯤ꯫ ꯃꯅꯥꯎ ꯌꯥꯏꯃꯒꯤ ꯃꯇꯧ ꯑꯁꯤꯗ ꯁꯅꯥꯈꯣꯝꯕ ꯁꯥꯎꯅꯤꯡꯅ, "ꯍꯥꯏ, ꯅꯪ ꯀꯥꯏꯗ ꯆꯠꯂꯨꯏ? ꯍꯧꯖꯤꯛꯄꯨ ꯌꯨꯝꯗ ꯍꯟꯖꯤꯟꯕ ꯃꯇꯝꯂꯣ?" ꯈꯣꯟꯖꯦꯜ ꯍꯥꯏꯗꯨꯅ ꯄꯥꯏꯈꯣꯝꯕ ꯈꯨꯝꯂꯛꯏ꯫ "ꯀꯩꯗꯧꯔꯒꯦ ꯇꯥꯆꯧ? ꯀꯅꯥ ꯀꯩꯗꯧꯕ ꯌꯥꯎꯔꯒꯦ?" "ꯌꯥꯏꯃ, ꯅꯪꯅ ꯈꯜꯂꯤꯁꯤ ꯀꯩꯅꯣ?" "ꯑꯩꯕꯨ ꯀꯩꯗꯧꯔꯒꯦ ꯇꯥꯆꯧ? ꯅꯅꯥꯎꯕꯨ ꯀꯩꯗꯧꯔꯒꯦ?" "ꯅꯣꯏꯅ ꯁꯨꯃꯥꯏꯅ ꯇꯧꯔꯒ ꯏꯃꯥꯒ ꯑꯩꯒꯅ ꯀꯌꯥꯝ ꯋꯥꯏ ꯍꯥꯏꯕꯁꯤ ꯅꯣꯏꯗꯤ ꯑꯝꯇ ꯈꯪꯗ꯭ꯔꯦꯅꯦ꯫" "ꯀꯅꯥꯒꯤ ꯏꯃꯥ? ꯍꯥ? ꯏꯃꯥ ꯍꯥꯏꯗꯤ ꯀꯅꯥ? ꯑꯩꯒꯤ ꯏꯃꯥꯗꯤ ꯁꯤꯈ꯭ꯔꯦ꯫ ꯑꯩꯒꯤ ꯏꯃꯥ ꯂꯩꯇ꯭ꯔꯦꯅ꯫ ꯌꯥꯏꯃ!" ꯃꯅꯥꯎꯗ ꯈꯨꯠ ꯊꯥꯒꯦ ꯇꯧꯏ꯫ ꯑꯗꯨꯕꯨ ꯃꯃꯥꯅ ꯈꯥꯝꯖꯤꯜꯂꯤ꯫ "ꯏꯃꯥꯒꯤ ꯑꯆꯧꯕ, ꯇꯣꯛꯑꯣ꯫ ꯌꯥꯔꯦ, ꯃꯈꯥ ꯑꯃꯨꯛ ꯇꯥꯎꯔꯅꯨ꯫" ꯄꯥꯏꯈꯣꯝꯕꯁꯨ ꯃꯈꯥ ꯇꯥꯅ ꯍꯥꯏꯔꯛꯂꯤ꯫ "ꯂꯩꯅꯤꯡꯗꯦ꯫ ꯑꯩ ꯌꯨꯝꯁꯤꯗ ꯁꯨꯡꯂꯩ ꯂꯩꯅꯤꯡꯗꯦ꯫ ꯃꯊꯣꯡ ꯃꯔꯝ ꯈꯪꯗꯕ ꯃꯌꯥꯝꯁꯤꯒ ꯑꯩ ꯂꯩꯃꯤꯟꯅꯕꯅꯦ ꯁꯨꯡꯄꯥꯝ ꯄꯥꯝꯗꯦ꯫" ꯑꯗꯨꯛ ꯃꯔꯣꯛ ꯂꯩꯕ, ꯑꯗꯨꯛ ꯀꯣꯆꯤ ꯊꯥꯡꯕ ꯄꯥꯏꯈꯣꯝꯕꯒꯤ ꯋꯥꯍꯩꯗꯨ ꯇꯥꯕꯗ ꯆꯤꯡꯈꯨ ꯑꯃꯗꯤ ꯈꯥꯒꯦꯝꯕꯁꯨ ꯊꯣꯛꯂꯛꯏ꯫ ꯆꯤꯡꯈꯨꯕꯗꯨ ꯌꯥꯝ ꯁꯥꯎꯅ ꯃꯌꯥꯝꯕ ꯌꯥꯏꯃꯗ ꯑꯣꯟꯁꯤꯜꯂꯤ꯫ "ꯀꯩ ꯍꯥꯏꯕꯅꯣ ꯇꯌꯥꯏ? ꯑꯃꯨꯛꯀ ꯍꯥꯏꯕꯤꯔꯛꯎꯅꯦ꯫" "ꯀꯅꯥꯒꯤ ꯇꯌꯥꯏ? ꯑꯩꯁꯤꯕꯨ ꯅꯪꯒꯤ ꯀꯅꯥꯅꯣ?" "ꯇꯌꯥꯏ, ꯑꯍꯜꯗ ꯈꯨꯠ ꯊꯥꯏꯅꯦ ꯍꯥꯏꯕ ꯂꯩꯇꯕꯅꯤ꯫" ꯆꯤꯡꯈꯨꯒꯤ ꯋꯥꯗꯨ ꯇꯥꯔꯒ ꯁꯅꯥꯈꯣꯝꯕ ꯆꯤꯡꯈꯨꯗ ꯑꯃꯨꯛ ꯑꯣꯟꯁꯤꯜꯂꯛꯂꯤ꯫ "ꯑꯇꯣꯝꯕ, ꯀꯔꯤ ꯋꯥꯉꯥꯡꯅꯣ? ꯅꯌꯥꯝꯕꯗ ꯑꯗꯨꯝꯕ ꯋꯥ ꯍꯥꯏꯕ ꯍꯧꯅꯕ꯭ꯔꯥ? ꯇꯌꯥꯏꯅ ꯍꯥꯏꯈꯤꯕ ꯋꯥꯍꯩ ꯃꯌꯥꯝꯗꯣ ꯇꯥꯆꯧꯁꯨ ꯂꯣꯏ ꯇꯥꯍꯧꯔꯤ ꯅꯠꯇ꯭ꯔꯣ? ꯃꯇꯝ ꯄꯨꯝꯅꯃꯛꯇ ꯇꯥꯆꯧꯅ ꯇꯌꯥꯏꯕꯨ ꯀꯟꯈꯠꯇꯨꯅ ꯊꯝꯃꯤ꯫ ꯑꯩꯈꯣꯏꯕꯨꯅ ꯃꯤꯇꯣꯞ ꯑꯃꯒꯨꯝꯅ ꯏꯟꯊꯣꯛꯄ ꯅꯠꯇ꯭ꯔꯣ?" ꯋꯥꯍꯩꯗꯨ ꯇꯥꯔꯒ ꯃꯃꯥ ꯂꯩꯈꯝꯅꯁꯨ ꯍꯥꯏꯔꯛꯂꯤ, "ꯑꯇꯣꯝꯕ, ꯅꯪ ꯏꯃꯨꯡꯗ ꯆꯪꯈ꯭ꯔꯣ꯫ ꯌꯥꯝ ꯊꯨꯅ ꯆꯪꯈ꯭ꯔꯣ, ꯆꯠꯂꯣ꯫" "ꯏꯃꯥ, ꯉꯁꯤꯗꯤ ꯑꯔꯣꯏꯕ ꯋꯥ ꯑꯃ ꯍꯥꯏꯅꯒꯗꯕꯅꯤ꯫ ꯂꯩꯈꯥꯏ ꯑꯃ ꯇꯥꯟꯅꯁꯤ꯫ ꯑꯩꯅ ꯀꯅꯥꯒꯤ ꯃꯆꯥ, ꯃꯥꯅ ꯀꯅꯥꯒꯤ ꯃꯆꯥ ꯍꯥꯏꯕꯗꯣ ꯂꯩꯈꯥꯏ ꯑꯃ ꯁꯦꯡꯅ ꯇꯥꯟꯅꯁꯤ꯫" ꯃꯅꯥꯎ ꯆꯤꯡꯈꯨꯒꯤ ꯋꯥꯁꯤ ꯇꯥꯔꯒ ꯄꯥꯏꯈꯣꯝꯕꯅ ꯑꯃꯨꯛ ꯀꯔꯦꯝꯅꯗꯨꯅ, "ꯃꯗꯨꯕꯨ ꯑꯣꯏꯔꯗꯤ ꯐꯔꯦꯅꯦ, ꯑꯁꯦꯡꯕ ꯋꯥ ꯑꯃ ꯍꯥꯏꯅꯔꯁꯤ꯫ ꯌꯨꯝꯁꯦ ꯊꯥꯗꯣꯛꯇꯨꯅ ꯅꯈꯣꯏ ꯆꯠꯈꯤꯕ ꯇꯥꯕꯅꯤ꯫ ꯑꯩꯈꯣꯏ ꯋꯥꯏ ꯁꯪꯉ ꯂꯩꯖꯍꯧꯒꯦ꯫" "ꯏꯄꯥꯒꯤ ꯃꯔꯜꯅꯤ꯫ ꯑꯩꯈꯣꯏꯗꯤ ꯀꯔꯤꯒꯤ ꯆꯠꯇꯣꯏꯕ? ꯆꯠꯀꯦ ꯍꯥꯏꯔꯕꯁꯨ ꯇꯌꯥꯏ ꯑꯣꯏꯅ ꯆꯠꯄꯤꯈꯣ꯫ ꯏꯪꯅ ꯆꯤꯛꯅ ꯑꯝꯇ ꯂꯩꯖꯍꯧꯒꯦ꯫" "ꯑꯣ, ꯅꯪꯒꯤꯁꯤꯗꯤ ꯇꯁꯦꯡꯅ ꯍꯦꯛꯇ ꯍꯧꯔꯦꯗꯅ꯫ ꯉꯔꯥꯡꯒꯤ ꯉꯥꯈꯥ ꯅꯪꯅꯁꯨ ꯑꯩꯉꯣꯟꯗ ꯍꯧꯔꯤꯕ?" "ꯑꯩꯅꯕꯨ ꯍꯧꯔꯤꯕ꯭ꯔꯣ, ꯅꯠꯇ꯭ꯔꯒ ꯇꯌꯥꯏꯅꯕꯨ ꯍꯧꯔꯤꯕ꯭ꯔꯣ?" ꯃꯅꯥꯎꯁꯤꯡꯒꯤ ꯃꯇꯧ ꯑꯁꯤꯗ ꯁꯅꯥꯈꯣꯝꯕ ꯊꯋꯥꯏ ꯋꯥꯅ, "ꯅꯣꯏꯕꯨ ꯑꯝꯇ ꯉꯥꯏꯈꯣ, ꯀꯩꯗꯧꯔꯒꯦ?" ꯍꯟꯗꯛꯇꯤ ꯇꯨꯃꯤꯟ ꯂꯩꯔꯝꯕ ꯈꯥꯒꯦꯝꯕ ꯃꯥꯁꯨ ꯋꯥ ꯉꯥꯡꯂꯛꯏ꯫ "ꯇꯥꯆꯧ, ꯉꯁꯤꯅ ꯑꯔꯣꯏꯕ ꯑꯣꯏꯁꯤ꯫ ꯅꯥꯈꯩ ꯑꯃ ꯁꯦꯡꯅꯁꯤ, ꯇꯥꯆꯧ꯫" ꯃꯃꯥ ꯂꯩꯈꯝꯁꯨ ꯁꯧꯔꯥꯡꯅꯅ ꯃꯆꯥꯗ ꯑꯣꯟꯁꯤꯜꯂꯤ꯫ "ꯍꯥꯏ, ꯈꯥꯒꯦꯝꯕ, ꯅꯪꯁꯨ ꯑꯃꯨꯛꯇ ꯇꯨꯃꯤꯟꯅ ꯂꯩꯈꯣ꯫ ꯑꯉꯥꯡ ꯅꯪꯅ ꯀꯔꯤ ꯈꯪꯉꯤ?" "ꯏꯃꯥ, ꯑꯩꯁꯨ ꯂꯣꯏ ꯈꯪꯕꯖꯥꯠꯅꯤ꯫ ꯇꯥꯆꯧꯅ ꯏꯃꯥꯗ ꯅꯞꯁꯤꯜꯂꯒ ꯂꯩꯔꯤꯕ ꯂꯟ ꯊꯨꯝ ꯃꯌꯥꯝꯁꯦ ꯃꯥ ꯈꯛꯇꯪꯒꯤ ꯑꯣꯏꯅꯕ ꯍꯣꯠꯅꯔꯤꯁꯦ ꯑꯩꯈꯣꯏꯁꯨ ꯂꯣꯏꯅ ꯈꯪꯕꯖꯥꯠꯅꯤ, ꯏꯃꯥ꯫ ꯈꯥꯒꯦꯝꯕ!" ꯃꯅꯥꯎ ꯈꯥꯒꯦꯝꯕꯒꯤ ꯋꯥꯍꯩꯗꯨꯗ ꯄꯥꯏꯈꯣꯝꯕ ꯁꯥꯎꯒꯠꯂꯤ꯫ "ꯇꯥꯆꯧ, ꯃꯤꯅꯥꯏ ꯃꯆꯥ ꯃꯌꯥꯝꯁꯤꯅ ꯁꯨꯃꯥꯏ ꯍꯥꯏꯔꯒ ꯇꯥꯆꯧꯅ ꯇꯨꯃꯤꯟ ꯂꯩꯕꯤꯔꯤꯁꯤꯕꯨ ꯀꯩꯒꯤꯅꯣ?" ꯄꯥꯏꯈꯣꯝꯕꯒꯤ ꯋꯥꯍꯩꯗ ꯆꯤꯡꯈꯨꯗꯣ ꯁꯥꯎꯒꯠꯂꯛꯇꯨꯅ, "ꯀꯔꯤ? ꯃꯤꯅꯥꯏ ꯃꯆꯥ ꯀꯥꯏꯅ?" ꯃꯅꯥꯎꯁꯤꯡꯗꯨ ꯈꯨꯠ ꯊꯥꯅꯔꯛꯂꯤ꯫ ꯌꯥꯝ ꯀꯟꯅ ꯍꯦꯛꯇ ꯐꯨꯅꯔꯛꯏ꯫ ꯃꯃꯥ ꯂꯩꯈꯝ ꯑꯃꯗꯤ ꯁꯅꯥꯈꯣꯝꯕꯅ ꯃꯅꯥꯎꯁꯤꯡ ꯑꯗꯨꯕꯨ ꯈꯥꯝꯗꯣꯛꯅꯕ ꯍꯣꯠꯅꯩ꯫ ꯈꯠꯅ ꯆꯩꯅꯕ ꯈꯣꯟꯖꯦꯜ ꯑꯗꯨꯕꯨ ꯇꯥꯕꯗ ꯆꯥꯛꯈꯨꯝꯗ ꯂꯩꯔꯝꯕꯤ ꯄꯨꯌꯥꯅꯨ ꯃꯍꯥꯛꯁꯨ ꯃꯥꯡꯒꯣꯟ ꯑꯁꯤꯗ ꯆꯦꯟꯊꯣꯔꯛꯂꯤ꯫ "ꯇꯌꯥꯏ, ꯇꯥꯇꯣꯟ, ꯇꯣꯛꯑꯣꯕꯁꯦ, ꯈꯠꯅꯅꯨ ꯍꯥꯏꯕꯅꯤ, ꯇꯣꯛ ꯍꯥꯏꯕꯅꯤ ꯇꯌꯥꯏ!" ꯍꯥꯟꯅꯗꯦꯗ ꯈꯥꯛꯄꯅꯤ, ꯏꯈꯦꯡ ꯇꯥꯅ ꯃꯆꯤꯟ ꯃꯅꯥꯎꯁꯤꯡꯗꯨ ꯈꯨꯠ ꯁꯣꯛꯅꯈꯤ꯫ ꯑꯗꯨꯕꯨ ꯈꯥꯝꯗꯣꯛꯄꯗ ꯁꯅꯥꯈꯣꯝꯕ ꯃꯥꯁꯨ ꯁꯣꯛꯂꯕꯅꯤ꯫ ꯑꯋꯥꯕ ꯑꯃ ꯃꯥꯌꯣꯛꯅꯔꯕꯅꯤ ꯃꯥꯁꯨ꯫ ꯑꯍꯤꯡꯒꯤ ꯃꯇꯝꯅꯤ꯫ ꯃꯕꯨꯡ ꯑꯍꯜꯒꯤ ꯑꯁꯣꯛꯄꯁꯤꯡꯗꯨ ꯄꯨꯌꯥ ꯃꯥꯅ ꯍꯤꯒꯥ ꯌꯩꯕꯤꯔꯤ꯫ ꯃꯃꯥ ꯂꯩꯈꯝꯁꯨ ꯅꯥꯀꯟꯗ ꯐꯝꯂꯤ꯫ ꯃꯆꯟꯗ ꯅꯨꯡꯁꯤꯅ ꯌꯦꯡꯗꯨꯅ ꯁꯅꯥꯈꯣꯝꯕ ꯃꯍꯥꯛꯅ ꯀꯧꯖꯔꯛꯂꯤ꯫ "ꯏꯕꯨꯡꯒꯤ ꯏꯕꯦꯝꯃ ꯄꯨꯌꯥꯅꯨ꯫" "ꯀꯩ ꯍꯥꯏꯒꯦ ꯇꯥꯆꯧ?" "ꯅꯍꯥꯛꯁꯤ ꯑꯣꯟꯊꯣꯛꯅꯁꯨ ꯅꯔꯥꯏꯕꯛ ꯊꯤꯈ꯭ꯔꯦꯗ꯫" "ꯇꯥꯆꯧ, ꯀꯔꯤꯒꯤ ꯑꯗꯨꯝꯅ ꯍꯥꯏꯔꯤꯅꯣ? ꯇꯥꯆꯧꯒ ꯏꯃꯥꯒꯅ ꯑꯩꯕꯨ ꯑꯁꯨꯛ ꯅꯨꯡꯉꯥꯏꯅ ꯊꯝꯕꯤꯔꯤꯁꯤꯗꯤ꯫" "ꯅꯕꯨꯡꯁꯤꯡꯁꯤꯅ ꯋꯥꯈꯜ ꯇꯥꯔꯝꯂꯗꯤ ꯑꯋꯥꯠ ꯑꯄꯥ ꯂꯩꯇ ꯅꯍꯥꯛꯁꯤ ꯀꯌꯥꯗ ꯃꯀꯥ ꯂꯥꯝꯅ ꯍꯤꯡꯖꯔꯝꯒꯅꯤ꯫" "ꯇꯥꯆꯧ, ꯑꯗꯨꯃꯥꯏꯅ ꯈꯟꯒꯅꯨ ꯍꯥꯏꯔꯒ ꯑꯩ ꯑꯁꯨꯛ ꯅꯨꯡꯉꯥꯏꯅ ꯂꯩꯔꯤꯁꯤꯗꯤ꯫" ꯃꯤꯠꯂꯨꯗ ꯄꯤꯔꯥꯡ ꯏꯍꯧꯅ ꯃꯃꯥ ꯂꯩꯈꯝꯁꯨ ꯍꯥꯏꯔꯛꯂꯤ꯫ "ꯑꯆꯧꯕ, ꯏꯃꯥ, ꯏꯆꯥ, ꯑꯩꯈꯣꯏ ꯑꯍꯨꯝ ꯌꯨꯝꯁꯦ ꯊꯥꯗꯣꯛꯇꯨꯅ ꯆꯠꯂꯁꯤ꯫" "ꯏꯃꯥ꯫" "ꯃꯁꯤꯅꯅꯦ ꯈ꯭ꯋꯥꯏꯗꯒꯤ ꯑꯐꯕ ꯑꯣꯏꯔꯅꯤ꯫ ꯆꯠꯂꯁꯤ, ꯏꯃꯥꯒꯤ ꯑꯆꯧꯕ꯫" "ꯏꯃꯥ, ꯀꯔꯤꯅꯣ ꯏꯃꯥꯅ ꯍꯥꯏꯕꯤꯔꯤꯕ ꯋꯥꯁꯤꯕꯣ?" "ꯑꯆꯧꯕ, ꯌꯨꯝꯁꯤꯗ ꯁꯨꯝ ꯂꯩꯔꯕꯗꯤ ꯅꯈꯣꯏꯒꯤ ꯅꯨꯡꯉꯥꯏꯐꯝ ꯂꯩꯔꯔꯣꯏ꯫ ꯆꯠꯂꯁꯤ ꯑꯆꯧꯕ꯫" "ꯏꯃꯥ, ꯏꯅꯥꯎꯁꯤꯡ ꯑꯁꯤꯅ ꯀꯝꯗꯧꯍꯧꯕ?" "ꯑꯩꯈꯣꯏꯅ ꯆꯠꯈ꯭ꯔꯕ ꯃꯇꯨꯡ ꯑꯩꯈꯣꯏ ꯑꯃꯒꯤ ꯑꯋꯥꯠꯄꯗꯣ ꯃꯣꯏ ꯁꯣꯏꯗꯅ ꯈꯪꯖꯔꯛꯁꯅꯨ꯫" "ꯏꯃꯥ, ꯃꯇꯝ ꯈꯔꯗꯤ ꯌꯦꯡꯈꯤꯁꯤ꯫ ꯃꯈꯣꯏꯕꯨ ꯒ꯭ꯌꯥꯟ ꯇꯥꯅꯕ ꯍꯣꯠꯅꯈꯤꯁꯤ꯫" "ꯑꯆꯧꯕ, ꯃꯤꯀꯨꯞꯇꯨ ꯉꯥꯏꯔꯤꯉꯩꯗ ꯏꯃꯥ ꯏꯆꯥ ꯀꯥꯏꯅꯕꯅ ꯍꯥꯜꯂꯅꯤ꯫ ꯆꯠꯁꯤ ꯑꯆꯧꯕ꯫" "ꯐꯔꯦ ꯏꯃꯥ, ꯏꯃꯥꯅ ꯄꯥꯝꯂꯕꯅꯤꯅ ꯆꯠꯂꯁꯤ꯫" ꯏꯄꯪ ꯄꯪꯖꯅ ꯃꯆꯟ ꯄꯨꯌꯥꯅꯨꯅ ꯍꯪꯂꯛꯏ, "ꯀꯥꯏꯗꯅꯣ ꯇꯥꯆꯧ ꯆꯠꯇꯣꯏꯁꯦ?" "ꯑꯩꯈꯣꯏꯁꯨ ꯈꯪꯗꯦ꯫ ꯃꯐꯝ ꯆꯥꯕ ꯑꯃ ꯌꯦꯡꯂꯨꯔꯁꯤ꯫" ꯑꯁꯨꯝ ꯇꯧꯗꯨꯅ ꯃꯃꯥ ꯃꯆꯥ ꯑꯍꯨꯝꯗꯨ ꯃꯐꯤ ꯌꯣꯝꯃꯤ꯫ ꯂꯩꯖꯕ ꯁꯅꯥ ꯂꯨꯄꯥ ꯈꯔꯁꯨ ꯇꯥꯁꯤꯟ ꯈꯣꯝꯖꯤꯜꯂꯤ꯫ ꯅꯣꯡꯉꯥꯜꯂꯝꯗꯥꯏꯒꯤ ꯃꯇꯝ ꯑꯗꯨꯗꯅꯤ ꯃꯈꯣꯏ ꯑꯍꯨꯝꯅ ꯃꯄꯥꯟ ꯊꯣꯛꯂꯛꯄ, ꯌꯨꯝ ꯑꯁꯤꯕꯨ ꯊꯥꯗꯣꯛꯂꯒꯦ ꯈꯟꯅ꯫ ꯑꯗꯨꯕꯨ ꯈꯥꯒꯦꯝꯕ ꯑꯃꯗꯤ ꯆꯤꯡꯈꯨ ꯑꯍꯤꯡ ꯇꯨꯝꯗꯕ ꯃꯈꯩ ꯃꯥꯡꯒꯣꯟ ꯑꯁꯤꯗ ꯃꯈꯣꯏꯕꯨ ꯉꯥꯏꯗꯨꯅ ꯂꯩꯔꯝꯂꯦ꯫ ꯃꯌꯥꯝꯕꯗ ꯑꯣꯟꯁꯤꯟꯗꯨꯅ ꯆꯤꯡꯈꯨꯅ ꯍꯪꯂꯛꯂꯤ, "ꯀꯥꯏ ꯆꯠꯀꯗꯕꯅꯣ ꯇꯥꯆꯧ?" "ꯑꯇꯣꯝꯕ, ꯑꯩꯈꯣꯏ ꯆꯠꯇꯕ ꯌꯥꯗꯕ ꯊꯕꯛ ꯑꯃ ꯂꯩꯔꯦ꯫" "ꯑꯣꯏꯗꯕ ꯋꯥꯗꯤ ꯍꯥꯏꯅꯔꯣꯏꯁꯤꯗ ꯇꯥꯆꯧ꯫" ꯃꯃꯥ ꯏꯕꯦꯝꯃ ꯂꯩꯈꯝꯇꯣꯟꯁꯨ ꯋꯥ ꯉꯥꯡꯂꯛꯏ꯫ "ꯀꯔꯤ ꯋꯥꯍꯩ ꯋꯥꯇꯥꯅꯣ ꯑꯇꯣꯝꯕ? ꯅꯌꯥꯝꯕꯅꯤꯅꯦ ꯃꯁꯦ꯫ ꯑꯩꯈꯣꯏ ꯊꯕꯛ ꯑꯃ ꯆꯠꯀꯅꯤ ꯍꯥꯏꯔꯦꯗꯅ꯫" "ꯏꯃꯥ, ꯑꯍꯤꯡ ꯍꯧꯒꯠꯂꯒ ꯆꯠꯀꯗꯕ ꯊꯕꯛꯁꯤꯕꯨ ꯀꯔꯤꯅꯣ? ꯏꯃꯥ ꯍꯣꯏꯅ ꯉꯔꯥꯡ ꯁꯥꯟꯅꯈꯤꯕ ꯋꯥꯔꯤꯗꯣ ꯑꯩꯈꯣꯏꯁꯨ ꯂꯣꯏꯅ ꯇꯥꯕꯖꯥꯠꯅꯤ꯫" "ꯑꯣ, ꯇꯥꯍꯧꯔꯕꯗꯤ ꯐꯔꯦ꯫ ꯑꯗꯨꯗꯤꯅꯦ, ꯑꯩꯈꯣꯏ ꯀꯗꯥꯏꯗ ꯆꯠꯀꯅꯤ ꯍꯥꯏꯕꯁꯦ ꯅꯈꯣꯏꯁꯨ ꯈꯪꯂꯕ ꯅꯠꯇ꯭ꯔꯣ?" "ꯏꯃꯥ ꯍꯣꯏ ꯆꯠꯈꯤꯕ ꯌꯥꯔꯣꯏꯅꯦ꯫" "ꯀꯔꯤꯒꯤ ꯌꯥꯔꯣꯏꯗꯣꯏꯕ? ꯑꯩꯈꯣꯏꯗꯤ ꯆꯠꯂꯅꯤ꯫" "ꯏꯪꯈꯣꯜꯁꯦ ꯅꯥꯈꯩ ꯑꯃ ꯁꯦꯡꯂꯝꯗꯅ ꯏꯃꯥ ꯍꯣꯏ ꯆꯠꯈꯤꯕ ꯌꯥꯔꯣꯏ꯫" "ꯍꯥꯏ, ꯑꯇꯣꯝꯕ, ꯏꯃꯥꯕꯨ ꯋꯥ ꯌꯥꯝꯅ ꯉꯥꯡꯍꯟꯒꯅꯨ꯫" ꯃꯅꯥꯎ ꯏꯇꯣꯟ ꯇꯣꯟꯕ ꯈꯥꯒꯦꯝꯕꯅ ꯑꯃꯨꯛ ꯍꯥꯏꯔꯛꯂꯤ, "ꯇꯥꯆꯧꯁꯨ ꯋꯥ ꯈꯔ ꯍꯥꯏꯌꯨꯗꯅ, ꯀꯩꯅꯣ ꯇꯨꯃꯤꯟꯅ ꯁꯨꯝ ꯂꯩꯕꯤꯔꯤꯁꯤꯕꯣ?" "ꯈꯥꯒꯦꯝꯕ, ꯅꯈꯣꯏ ꯂꯩꯍꯧꯔꯣ, ꯑꯩꯈꯣꯏ ꯆꯠꯂꯒꯦ꯫ ꯏꯪꯈꯣꯜꯁꯤꯁꯨ ꯅꯈꯣꯏꯒꯤ ꯂꯣꯏꯅꯃꯛ ꯑꯣꯏꯍꯧꯔꯣ, ꯏꯌꯥꯝꯕꯅ ꯃꯆꯦꯠ ꯑꯃꯠꯇ ꯂꯧꯔꯔꯣꯏ꯫" "ꯍꯦꯔꯥ ꯇꯥꯆꯧ, ꯂꯩꯖꯕ ꯁꯅꯥ ꯂꯨꯄꯥ ꯁꯦꯟꯌꯥꯝ ꯑꯃꯅ ꯇꯥꯆꯧꯅ ꯂꯣꯏ ꯄꯥꯏꯁꯤꯟꯗꯨꯅ ꯊꯝꯕꯤꯔꯒ ꯇꯥꯆꯧꯅ ꯈꯜꯂꯤꯁꯤꯕꯨ ꯀꯩꯅꯣ? ꯏꯪꯈꯣꯜ ꯃꯆꯦꯠꯁꯤꯅ ꯀꯩꯗꯧꯗꯣꯔꯤꯒꯦ?" ꯃꯃꯥ ꯂꯩꯈꯝꯅ ꯁꯥꯎꯅ ꯈꯨꯝꯃꯤ, "ꯍꯥꯏ, ꯃꯗꯨꯗꯤꯅꯦ ꯅꯪꯒꯤ ꯇꯥꯆꯧꯅ ꯂꯦꯞꯆꯕꯅꯤ꯫ ꯅꯆꯟ ꯑꯁꯤꯒꯤꯗꯃꯛꯇ ꯅꯪ ꯇꯥꯆꯧꯅ ꯊꯝꯖꯕ ꯁꯦꯜꯅꯤ, ꯃꯗꯨꯕꯨ ꯅꯈꯣꯏꯗ ꯁꯤꯟꯅꯒꯗ꯭ꯔꯣ?" "ꯌꯨꯝ ꯊꯥꯗꯣꯛꯇꯨꯅ ꯆꯠꯀꯦ ꯍꯥꯏꯔꯗꯤ ꯁꯦꯜꯗꯨ ꯁꯤꯟꯅꯔꯝꯕ ꯇꯥꯔꯦꯗꯅ꯫" "ꯀꯔꯤꯒꯤ ꯁꯦꯜ ꯁꯤꯟꯅꯗꯧꯔꯤꯕ? ꯁꯤꯟꯅꯔꯣꯏ꯫" "ꯑꯗꯨ ꯑꯣꯏꯔꯗꯤ ꯏꯃꯥ ꯍꯣꯏ ꯆꯠꯈꯤꯕ ꯌꯥꯔꯣꯏ꯫" ꯃꯕꯨꯡꯁꯤꯡꯒꯤ ꯃꯇꯧ ꯑꯁꯤꯅ ꯄꯨꯌꯥꯅꯨ ꯃꯤꯄꯥꯏꯅ, "ꯇꯥꯆꯧ, ꯇꯌꯥꯏꯅ ꯍꯥꯏꯔꯤꯁꯦ ꯄꯤꯔꯝꯃꯣ, ꯄꯤꯊꯣꯛꯂꯝꯃꯣ ꯇꯥꯆꯧ, ꯁꯦ, ꯄꯤꯈ꯭ꯔꯣꯕ꯫" ꯃꯃꯥ ꯂꯩꯈꯝꯅꯗꯤ ꯈꯥꯝꯂꯤ꯫ "ꯑꯆꯧꯕ, ꯃꯗꯨ ꯅꯪꯒꯤ ꯍꯨꯃꯥꯡꯃꯟꯅꯤ, ꯀꯔꯤꯒꯤ ꯄꯤꯔꯨꯅꯤ ꯍꯥꯏꯕꯒꯦ?" ꯆꯤꯡꯈꯨꯅ ꯑꯃꯨꯛ ꯍꯥꯏꯔꯛꯂꯤ, "ꯏꯃꯥ, ꯅꯪ ꯋꯥ ꯉꯥꯡꯒꯅꯨ, ꯅꯪ ꯇꯨꯃꯤꯟꯅ ꯂꯩꯌꯨ ꯏꯃꯥ꯫" "ꯑꯇꯣꯝꯕ, ꯅꯪꯁꯤ ꯏꯃꯥꯅ ꯍꯦꯛ ꯄꯣꯛꯆꯕ ꯏꯆꯥꯅꯤꯀꯣ꯫" "ꯌꯥꯔꯦ ꯏꯃꯥ, ꯑꯁꯦꯡꯕ ꯅꯆꯥ ꯑꯩꯈꯣꯏꯗꯒꯤ ꯃꯤꯆꯥꯅ ꯍꯦꯜꯂꯕ ꯅꯠꯇ꯭ꯔꯣ? ꯏꯃꯥ ꯇꯨꯃꯤꯟꯅ ꯂꯩꯕꯤꯔꯣ꯫" ꯏꯪꯅ ꯇꯞꯅ ꯁꯅꯥꯈꯣꯝꯕ ꯃꯥꯁꯨ ꯍꯥꯏꯔꯛꯂꯤ, "ꯏꯃꯥ, ꯃꯈꯣꯏꯅ ꯄꯥꯝꯂꯤꯁꯦ ꯂꯣꯏꯅ ꯄꯤꯔꯝꯂꯁꯤ꯫ ꯑꯩꯈꯣꯏꯗꯤ ꯏꯍꯥꯡ ꯍꯥꯡꯅ, ꯋꯥꯏ ꯁꯪꯅ, ꯏꯁꯥ ꯀꯣꯝꯅ ꯆꯠꯈ꯭ꯔꯁꯤ ꯏꯃꯥ꯫" "ꯏꯃꯥꯒꯤ ꯑꯆꯧꯕ꯫" ꯃꯇꯥꯡ ꯆꯥꯅ ꯄꯥꯏꯈꯣꯝꯕꯁꯨ ꯑꯃꯨꯛ ꯆꯦꯟꯊꯣꯔꯛꯂꯤ, ꯑꯗꯨꯒ ꯐꯤꯡꯅ ꯍꯥꯏꯔꯛꯂꯤ, "ꯇꯥꯆꯧꯅ ꯁꯦꯜ ꯁꯤꯟꯅꯒꯦ ꯍꯥꯏꯔꯗꯤ ꯑꯩꯉꯣꯟꯗ ꯁꯤꯟꯅꯕꯤꯔꯝꯃꯨ ꯇꯥꯆꯧ꯫" ꯆꯤꯡꯈꯨꯁꯨ ꯋꯥ ꯉꯥꯡꯂꯛꯏ, "ꯇꯌꯥꯏ, ꯇꯌꯥꯏꯁꯨ ꯇꯨꯃꯤꯟꯅ ꯂꯩꯕꯤꯕꯅ ꯐꯔꯅꯤ꯫" "ꯑꯦ, ꯑꯩꯗꯤ ꯀꯩꯒꯤ ꯇꯨꯃꯤꯟꯅ ꯂꯩꯗꯣꯏꯕ? ꯇꯥꯆꯧꯅ ꯆꯠꯈ꯭ꯔꯗꯤ ꯂꯩꯍꯧꯔꯤꯕ ꯏꯪꯈꯣꯜ ꯃꯌꯥꯝꯁꯦ ꯑꯩꯒꯤ ꯁꯔꯨꯛ ꯉꯥꯛꯇꯅꯤꯅꯦꯁꯦ꯫ ꯅꯈꯣꯏꯒꯤ ꯁꯔꯨꯛ ꯑꯃꯠꯇ ꯌꯥꯎꯕ ꯅꯠꯇꯦꯅꯦ꯫ ꯇꯌꯥꯏ, ꯃꯤꯁꯤ ꯃꯤꯅꯥ ꯌꯥꯎꯗ꯭ꯔꯤꯉꯩꯗ ꯇꯌꯥꯏ ꯇꯨꯃꯤꯟꯅ ꯂꯩꯕꯤꯍꯧꯔꯣ꯫ ꯍꯥꯏ ꯑꯉꯥꯡ, ꯅꯪ ꯌꯥꯝ ꯍꯧꯔꯦꯅꯦ ꯑꯩꯉꯣꯟꯗ꯫" "ꯀꯩꯅꯣ ꯇꯥꯆꯧ, ꯑꯍꯜ ꯑꯃ ꯑꯣꯏꯔꯒ ꯇꯥꯆꯧꯅ ꯁꯨꯝ ꯇꯨꯃꯤꯟꯅ ꯂꯩꯕꯤꯔꯤꯁꯤꯕꯣ? ꯁꯨꯃꯥꯏꯅ ꯁꯨꯝ ꯇꯧꯔꯗꯤ ꯌꯥꯔꯣꯏꯗ꯫" ꯃꯅꯥꯎ ꯑꯍꯨꯝꯃꯛꯅ ꯁꯅꯥꯈꯣꯝꯕ ꯃꯉꯣꯟꯗ ꯂꯣꯏꯅ ꯑꯣꯟꯁꯤꯜꯂꯛꯂꯦ꯫ "ꯇꯥꯆꯧ, ꯁꯤ ꯌꯧꯔꯗꯤ ꯀꯌꯥ ꯑꯐꯕ ꯑꯣꯏꯔꯔꯣꯏꯗ꯫ ꯇꯥꯆꯧꯗ ꯂꯣꯏ ꯇꯥꯏꯅꯔꯛꯀꯅꯤ ꯉꯁꯤ꯫" ꯃꯆꯥꯁꯤꯡꯒꯤ ꯋꯥꯍꯩꯗ ꯃꯃꯥ ꯏꯕꯦꯝꯃ ꯂꯩꯈꯝꯇꯣꯟ ꯄꯦꯟꯖꯗꯅ ꯃꯤꯠꯂꯨꯗ ꯏꯔꯥ ꯆꯦꯟꯅ, "ꯏꯃꯥꯒꯤ ꯌꯥꯏꯃ, ꯏꯃꯥꯒꯤ ꯑꯇꯣꯝꯕ, ꯅꯈꯣꯏꯁꯤ ꯅꯄꯥꯅ ꯍꯨꯟꯗꯣꯛꯂꯝꯂꯕ ꯃꯇꯨꯡ ꯅꯪꯒꯤ ꯇꯥꯆꯧꯅ ꯄꯨꯝꯅꯃꯛ ꯍꯣꯠꯅꯗꯨꯅ ꯅꯈꯣꯏꯕꯨ ꯆꯥꯎꯅꯕ ꯁꯦꯟꯅꯕꯤꯔꯛꯄꯅꯤꯀꯣ꯫ ꯅꯈꯣꯏꯕꯨ ꯅꯕꯨꯛ ꯊꯥꯂꯛꯂꯤꯕꯅꯤ꯫ ꯅꯈꯣꯏꯅ ꯉꯁꯤ ꯅꯌꯥꯝꯕꯗ ꯎꯠꯂꯤꯕ ꯃꯇꯧꯁꯦ ꯏꯃꯥ ꯄꯦꯟꯗꯦ꯫ ꯏꯃꯥ ꯈꯔꯗꯤ ꯄꯦꯟꯗꯦꯀꯣ꯫ ꯏꯃꯥ ꯌꯥꯝꯅ ꯄꯦꯟꯗꯦ꯫ ꯀꯟꯃꯜꯂꯤ ꯅꯈꯣꯏꯒꯤ ꯊꯃꯣꯏꯗꯣ꯫" "ꯇꯥꯅꯤꯡꯗ꯭ꯔꯦ ꯏꯃꯥ, ꯀꯞꯄꯤꯔꯅꯨ ꯁ꯭ꯋꯥꯏꯗ꯫ ꯀꯥꯏꯗꯅꯣꯝ ꯆꯠꯄꯤꯈ꯭ꯔꯣ꯫ ꯌꯦꯡꯅꯤꯡꯗ꯭ꯔꯦ ꯅꯁꯛꯇꯣ꯫ ꯑꯩꯒꯤ ꯏꯃꯥ ꯂꯩꯇꯦ ꯍꯥꯏꯔꯦꯗꯅ꯫" ꯃꯌꯥꯝꯕ ꯌꯥꯏꯃꯒꯤ ꯋꯥꯍꯩꯗꯨꯗ ꯆꯤꯡꯈꯨ ꯑꯃꯗꯤ ꯈꯥꯒꯦꯝꯕꯗꯣ ꯁꯥꯎꯒꯠꯂꯛꯂꯤ꯫ ꯑꯃꯨꯛꯀ ꯍꯦꯟꯅ ꯈꯨꯠ ꯊꯥꯕ ꯍꯧꯅꯔꯛꯂꯤ꯫ ꯂꯩꯈꯝꯇꯣꯟ ꯄꯥꯈꯠꯅ, "ꯍꯩ, ꯇꯧꯅꯅꯨꯅꯦ ꯅꯣꯏꯕꯣ, ꯉꯥꯏꯈꯣꯅꯦꯍꯦ, ꯁꯤꯟꯅꯕ ꯇꯥꯔꯦꯅꯦ ꯇꯧꯔꯤꯁꯤꯕꯣ꯫ ꯌꯥꯏꯃ, ꯅꯪꯅ ꯈꯔ ꯍꯜꯂꯨꯅꯦ꯫ ꯏꯃꯥꯒꯤ ꯑꯇꯣꯝꯕ, ꯇꯣꯛꯂꯨꯅꯦ ꯅꯪꯕꯣ꯫" ꯀꯟꯅ ꯍꯦꯛꯇ ꯃꯨꯛꯅꯔꯛꯂꯤ꯫ ꯃꯕꯨꯡꯁꯤꯡꯒꯤ ꯃꯇꯧꯗꯨꯗ ꯄꯨꯌꯥꯅꯨ ꯃꯥꯗꯤ ꯄꯥꯈꯠꯅ ꯅꯥꯀꯟꯗ ꯆꯦꯟꯊꯣꯛꯇꯨꯅ ꯂꯦꯞꯂꯤ꯫ ꯈꯥꯒꯦꯝꯕ ꯏꯃꯨꯡꯗ ꯆꯦꯟꯁꯤꯟꯈꯤ꯫ ꯊꯥꯡ ꯑꯃ ꯄꯥꯏꯗꯨꯅ ꯊꯣꯛꯂꯛꯏ꯫ ꯃꯌꯥꯝꯕ ꯌꯥꯏꯃꯗ ꯊꯤꯟꯅꯕ ꯍꯣꯠꯅꯔꯛꯂꯤ꯫ ꯃꯅꯥꯎꯒꯤ ꯃꯒꯨꯟ ꯈꯪꯕꯅ ꯁꯅꯥꯈꯣꯝꯕ ꯃꯍꯥꯛꯅ ꯈꯥꯝꯂꯤ꯫ "ꯈꯥꯒꯦꯝꯕ, ꯑꯗꯨ ꯇꯧꯅꯨ꯫ ꯑꯗꯨ ꯐꯠꯇꯦ, ꯈꯥꯒꯦꯝꯕ꯫" "ꯇꯥꯆꯧ, ꯑꯩ ꯊꯥꯗꯣꯛꯎ꯫ ꯇꯥꯆꯧ, ꯑꯩ ꯊꯥꯗꯣꯛꯎ ꯍꯥꯏꯕꯅꯦ꯫" "ꯈꯥꯒꯦꯝꯕ, ꯑꯩꯅ ꯍꯥꯏꯁꯤ ꯇꯥꯎ꯫ ꯃꯗꯨ ꯇꯧꯅꯨꯅꯦ ꯅꯪꯕꯣ꯫" ꯈꯥꯒꯦꯝꯕ ꯃꯥꯁꯨ ꯃꯑꯣꯡ ꯑꯃꯅꯤ꯫ ꯃꯌꯥꯝꯕ ꯑꯍꯜ ꯑꯁꯤꯕꯨ ꯊꯨꯅ ꯍꯦꯛꯇ ꯏꯟꯊꯣꯛꯈꯤ꯫ ꯈꯟꯅꯔꯤꯕ ꯑꯗꯨꯒꯤ ꯃꯥꯏꯀꯩꯗ ꯆꯪꯁꯤꯜꯂꯤ꯫ ꯁꯤꯟꯅꯕ ꯇꯥꯔꯦ ꯈꯟꯗꯨꯅ ꯁꯅꯥꯈꯣꯝꯕ ꯃꯥꯁꯨ ꯃꯅꯥꯎꯁꯤꯡꯒꯤ ꯃꯅꯥꯛꯇ ꯑꯃꯨꯛ ꯇꯍꯥꯅ ꯆꯦꯟꯁꯤꯜꯂꯤ꯫ ꯑꯗꯨꯕꯨ ꯂꯥꯏꯕꯛ ꯊꯤꯕꯗꯤ ꯈꯥꯒꯦꯝꯕ ꯃꯥꯒꯤ ꯃꯈꯨꯠꯇ ꯄꯥꯏꯔꯤꯕ ꯊꯥꯡ ꯑꯗꯨꯅ ꯃꯌꯥꯝꯕ ꯑꯍꯜꯒꯤ ꯃꯕꯨꯛꯇ ꯂꯦꯡꯁꯤꯟꯈ꯭ꯔꯦ꯫ ꯃꯇꯧ ꯑꯗꯨꯗ ꯄꯨꯌꯥꯅꯨ ꯄꯥꯈꯠꯅ ꯀꯟꯅ ꯂꯥꯎꯔꯛꯏ, "ꯇꯥꯆꯧ!" ꯆꯤꯡꯈꯨ ꯑꯃꯗꯤ ꯈꯥꯒꯦꯝꯕ ꯃꯤꯀꯨꯞꯇꯨꯗ ꯃꯈꯣꯏ ꯑꯅꯤ ꯍꯧꯅꯔꯒ ꯌꯨꯝ ꯊꯥꯗꯣꯛꯇꯨꯅ ꯆꯦꯟꯈꯤ꯫ ꯄꯥꯏꯈꯣꯝꯕ ꯃꯍꯥꯛꯇꯤ ꯃꯌꯥꯝꯕꯕꯨ ꯃꯇꯝꯕꯥꯡꯗ ꯊꯝꯗꯨꯅ ꯃꯥꯗꯤ ꯀꯞꯄ ꯍꯧꯔꯛꯂꯤ꯫ "ꯇꯥꯆꯧ, ꯍꯧꯒꯠꯂꯣ ꯇꯥꯆꯧ, ꯅꯅꯥꯎ ꯂꯥꯟꯖꯔꯦ ꯇꯥꯆꯧ, ꯇꯥꯆꯧ, ꯍꯧꯒꯠꯂꯣ, ꯅꯅꯥꯎ ꯂꯥꯟꯖꯔꯦ꯫" ꯁꯅꯥꯈꯣꯝꯕ ꯋꯥ ꯉꯥꯡꯕ ꯉꯝꯈꯤꯗ꯭ꯔꯦ꯫ ꯁꯣꯔ ꯐꯨꯏꯅ ꯐꯨꯏꯅ ꯍꯣꯟꯗꯨꯅ ꯑꯋꯥꯕ ꯆꯩꯅꯥ ꯈꯥꯡꯂꯤ꯫ ꯃꯄꯤꯗꯨ ꯄꯣꯞ ꯄꯣꯞ ꯇꯥꯅ ꯃꯅꯥꯎ ꯌꯥꯏꯃ ꯄꯥꯏꯈꯣꯝꯕ ꯀꯞꯂꯤ꯫ "ꯇꯥꯆꯧ, ꯅꯪ ꯅꯅꯥꯎꯕꯨ ꯅꯨꯡꯁꯤꯗ꯭ꯔꯕꯣ? ꯍꯧꯒꯠꯂꯣ ꯇꯥꯆꯧ, ꯅꯅꯥꯎ ꯂꯥꯜꯂꯦ ꯍꯥꯏꯔꯦꯗꯅ, ꯍꯧꯒꯠꯂꯣ ꯇꯥꯆꯧ꯫" ꯄꯥꯏꯈꯣꯝꯕꯗ ꯑꯣꯟꯁꯤꯟꯗꯨꯅ ꯃꯃꯥ ꯂꯩꯈꯝꯅꯁꯨ ꯍꯥꯏꯔꯛꯂꯤ, "ꯏꯃꯥꯒꯤ ꯌꯥꯏꯃ, ꯅꯍꯥꯛ ꯆꯠꯈ꯭ꯔꯣ꯫ ꯅꯪ ꯆꯦꯟꯈ꯭ꯔꯣ ꯌꯥꯏꯃ, ꯅꯪ ꯆꯦꯟꯈ꯭ꯔꯣ꯫ ꯅꯍꯥꯛ ꯑꯋꯥꯐꯝꯗ ꯁꯣꯏꯗꯅ ꯇꯥꯔꯅꯤ꯫ ꯅꯍꯥꯛ ꯆꯦꯟꯈ꯭ꯔꯣ ꯌꯥꯏꯃ꯫" ꯄꯥꯏꯈꯣꯝꯕ ꯀꯞꯇꯨꯅ ꯂꯩ꯫ ꯃꯌꯥꯝꯕ ꯁꯅꯥꯈꯣꯝꯕ ꯃꯥꯅꯁꯨ ꯏꯪꯒꯤꯠ ꯑꯃ ꯄꯤꯔꯤ, "ꯅꯪ ꯆꯠꯈ꯭ꯔꯣ" ꯍꯥꯏꯗꯨꯅ꯫ ꯑꯗꯨꯕꯨ ꯁꯅꯥꯈꯣꯝꯕ ꯃꯍꯥꯛꯇꯤ ꯆꯠꯇꯦ꯫ ꯂꯦꯡꯗꯅ ꯑꯗꯨꯃꯛ ꯂꯩꯈꯤ ꯃꯌꯥꯝꯕꯁꯤꯒꯤ ꯃꯅꯥꯛꯇ꯫ ꯀꯞꯂꯛꯏ ꯃꯔꯥꯏꯕꯛ ꯊꯤꯔꯕꯤ ꯄꯨꯌꯥꯅꯨ ꯃꯍꯥꯛꯁꯨ ꯈꯣꯟꯖꯦꯜ ꯊꯣꯛꯅ ꯀꯞꯂꯛꯂꯤ꯫ "ꯇꯥꯆꯧ, ꯅꯪ ꯅꯆꯟꯕꯨ ꯊꯥꯗꯣꯛꯇꯨꯅ ꯆꯠꯀꯦ ꯈꯜꯂꯕ꯭ꯔꯣ? ꯑꯩ ꯀꯅꯥꯗ ꯇꯥꯆꯧ ꯀꯧꯒꯅꯤ? ꯅꯪ ꯆꯠꯈꯤꯕ ꯌꯥꯔꯣꯏꯌꯦ ꯇꯥꯆꯧ꯫ ꯅꯆꯟꯕꯨ ꯅꯨꯡꯁꯤꯗ꯭ꯔꯕꯣ?" ꯑꯔꯣꯏꯕ ꯑꯣꯏꯅ ꯃꯆꯟꯗ ꯅꯨꯡꯁꯤꯅ ꯌꯦꯡꯂꯝꯃꯤ꯫ ꯃꯤꯀꯨꯞ ꯑꯗꯨꯅ ꯁꯅꯥꯈꯣꯝꯕ ꯃꯥꯒꯤ ꯑꯔꯣꯏꯕ ꯃꯤꯀꯨꯞ ꯑꯣꯏꯈꯤꯔꯝꯃꯤ꯫ ꯃꯃꯥ ꯏꯕꯦꯝꯃ ꯂꯩꯈꯝꯁꯨ ꯀꯞꯇꯨꯅ, "ꯏꯃꯥꯒꯤ ꯑꯆꯧꯕ ꯂꯥꯏꯅ ꯍꯦꯛ ꯃꯥꯡꯉꯤꯗ꯫ ꯀꯔꯤꯅꯣ ꯏꯃꯥꯅ ꯉꯁꯤ ꯎꯔꯤꯕ ꯃꯤꯀꯨꯞ ꯑꯁꯤꯕꯨ? ꯃꯁꯤꯕꯨ ꯃꯪꯂꯥꯟ ꯑꯣꯏꯔꯗ꯭ꯔꯅꯦ? ꯏꯃꯥꯒꯤ ꯑꯆꯧꯕ, ꯏꯃꯥꯗꯤ ꯑꯣꯟꯊꯣꯛꯅ ꯅꯤꯡꯉꯝꯗꯦꯗ꯫ ꯏꯃꯥꯕꯨ ꯀꯔꯤ ꯑꯣꯏꯔꯁꯤꯒꯦꯅꯦ ꯑꯆꯧꯕ?" ꯃꯃꯤꯠ ꯑꯅꯤꯗꯨ ꯏꯔꯪ ꯂꯪ, ꯃꯃꯥꯏ ꯃꯆꯥꯗꯣ ꯃꯄꯤꯅ ꯄꯨꯡꯊꯨꯝ ꯊꯨꯝ, ꯑꯣꯛ ꯈꯣꯡꯅ ꯀꯞꯄꯤ ꯄꯨꯌꯥꯅꯨ꯫ "ꯏꯃꯥ, ꯏꯃꯥ ꯇꯥꯆꯧꯁꯦ ꯇꯨꯝꯈ꯭ꯔꯦ꯫ ꯉꯔꯥꯡ ꯑꯍꯤꯡ ꯇꯨꯝꯈꯤꯗꯕꯅꯦ꯫ ꯋꯥꯔ ꯃꯥꯜꯂꯦ ꯇꯥꯆꯧꯁꯦ꯫ ꯍꯧꯗꯣꯛꯂꯨꯔꯅꯨ ꯏꯃꯥ꯫ ꯇꯥꯆꯧꯁꯦ ꯇꯨꯝꯈ꯭ꯔꯦ꯫ ꯏꯪꯅ ꯆꯤꯛꯅ ꯄꯣꯊꯥꯔꯁꯅꯨ꯫ ꯇꯥꯆꯧꯕꯨ ꯍꯧꯗꯣꯛꯂꯨꯔꯅꯨ ꯏꯃꯥ꯫" "ꯏꯃꯥꯒꯤ ꯏꯕꯦꯝꯃ ꯄꯨꯌꯥꯅꯨ, ꯅꯪꯒꯤ ꯇꯥꯆꯧꯁꯦ ꯏꯃꯥꯅ ꯍꯧꯗꯣꯛꯂꯕꯁꯨ ꯇꯥꯔꯔꯣꯏꯌꯦ꯫ ꯄꯨꯟꯁꯤ ꯆꯨꯞꯄꯒꯤ ꯑꯣꯏꯅ ꯇꯨꯡꯈꯨꯟ ꯇꯥꯟꯈ꯭ꯔꯕꯅꯤ꯫" ꯆꯤꯡꯈꯨ ꯑꯃꯗꯤ ꯈꯥꯒꯦꯝꯕꯅ ꯂꯣꯠꯈ꯭ꯔꯕꯗ ꯃꯌꯥꯝꯕ ꯍꯥꯠꯄꯒꯤ ꯃꯔꯥꯜ ꯄꯥꯏꯈꯣꯝꯕ ꯃꯍꯥꯛꯅ ꯌꯥꯖꯈꯤ꯫ ꯃꯅꯥꯎ ꯑꯅꯤꯕꯨ ꯄꯥꯏꯈꯣꯝꯕ ꯃꯍꯥꯛꯅ ꯀꯟꯕꯤꯈꯤ꯫ ꯃꯔꯥꯜꯒꯤ ꯃꯇꯨꯡ ꯏꯟꯅ ꯃꯇꯝ ꯈꯔꯗꯤ ꯁꯅꯥ ꯀꯣꯅꯨꯡꯒꯤ ꯀꯩꯁꯨꯝꯁꯪ ꯑꯁꯤꯗ ꯄꯥꯏꯈꯣꯝꯕ ꯂꯩꯕ ꯇꯥꯈꯤ꯫ ꯅꯤꯡꯊꯧꯒꯤ ꯆꯩꯔꯥꯛꯅꯤ꯫ ꯑꯁꯨꯝꯅ ꯍꯧꯖꯤꯛꯇꯤ ꯂꯩꯈꯝ ꯑꯃꯗꯤ ꯄꯨꯌꯥꯅꯨ ꯃꯃꯥ ꯃꯆꯥ ꯑꯅꯤꯈꯛ ꯇꯔꯛ ꯇꯔꯛꯅ ꯂꯩꯕ ꯍꯥꯏꯕꯗꯨ ꯑꯣꯏꯔꯛꯈꯤ꯫ ꯅꯨꯄꯤ ꯉꯥꯛꯇ ꯂꯩꯕ ꯏꯃꯨꯡꯒ ꯑꯣꯏꯔꯦ꯫ ꯂꯩꯈꯝꯗꯣꯟ ꯃꯥꯅ ꯂꯨꯈ꯭ꯔꯥꯕꯤꯒ ꯑꯣꯏꯕꯅꯦ꯫ ꯃꯆꯥ ꯄꯨꯌꯥꯅꯨ ꯑꯁꯤꯅ ꯅꯣꯡꯃ ꯅꯣꯡꯃꯒꯤ ꯃꯄꯨꯡ ꯃꯔꯩ ꯁꯨꯝ ꯐꯥꯔꯛꯄꯅꯦ꯫ ꯂꯩꯕꯥꯛ ꯏꯔꯥꯡ ꯊꯣꯛꯀꯗ꯭ꯔꯥ ꯈꯟꯅ ꯂꯩꯈꯝꯗꯣꯟ ꯌꯥꯝꯅ ꯄꯥꯈꯠꯆꯩ꯫ ꯅꯣꯡꯃꯒꯤ ꯅꯨꯃꯤꯠ ꯑꯃꯗꯅꯤ, ꯃꯇꯥ ꯏꯕꯦꯝꯃ ꯁꯤꯟꯊꯥꯗꯨ ꯌꯥꯝ ꯐꯤꯡꯅ ꯃꯇꯥ ꯏꯕꯦꯝꯃ ꯄꯨꯌꯥꯅꯨꯒꯤ ꯃꯅꯥꯛꯇ ꯂꯥꯛꯂꯝꯃꯤ꯫ "ꯏꯇꯥ, ꯏꯇꯥ ꯄꯨꯌꯥꯅꯨ, ꯅꯪꯕꯨ ꯂꯩꯕ꯭ꯔꯣ?" ꯄꯨꯌꯥꯅꯨ ꯍꯥꯊꯨꯅ ꯊꯣꯛꯂꯛꯏ꯫ "ꯀꯩꯗꯧꯔꯒꯦ ꯏꯇꯥ, ꯑꯗꯨꯛꯇ ꯍꯥꯟꯅ ꯂꯥꯛꯏꯗꯤ?" "ꯃꯌꯥꯏ ꯂꯝꯕꯤꯒꯤ ꯂꯝꯄꯥꯛꯇ ꯁꯦꯂꯣꯏ ꯑꯃꯗꯤ ꯆꯥꯎꯔꯦꯜ ꯃꯨꯛꯅꯥ ꯁꯥꯟꯅꯒꯗꯧꯔꯤꯌꯦ꯫" "ꯁꯥꯟꯅꯁꯅꯨ, ꯀꯩꯗꯧꯋꯤꯒꯦ?" "ꯃꯈꯣꯏꯒꯤ ꯃꯨꯛꯅꯥꯁꯦ ꯑꯆꯝꯕ ꯃꯨꯛꯅꯥ ꯅꯠꯇꯤꯌꯦ ꯄꯨꯌꯥꯅꯨ꯫" "ꯑꯗꯨꯗꯤ ꯀꯔꯝꯕ ꯃꯈꯜꯒꯤ ꯃꯨꯛꯅꯥ?" "ꯃꯁꯤꯗ ꯉꯝꯕ ꯃꯤꯗꯨꯅ ꯅꯪꯕꯨ ꯂꯧꯒꯅꯤ ꯁꯤꯅꯤꯗꯅ꯫ ꯅꯪꯕꯨ ꯃꯨꯟꯅꯕꯒꯤ ꯏꯍꯧꯗ ꯁꯥꯟꯅꯕ ꯃꯨꯛꯅꯥꯅꯤ꯫" "ꯍꯥ? ꯀꯔꯤ ꯍꯥꯏꯕ? ꯑꯩꯕꯨ ꯃꯨꯟꯅꯕꯒꯤ ꯃꯨꯛꯅꯥꯅꯤ ꯍꯥꯏꯕ?" "ꯍꯣꯏ, ꯃꯥꯅꯤ ꯄꯨꯌꯥꯅꯨ, ꯅꯪꯕꯨ ꯃꯨꯟꯅꯕꯒꯤ ꯑꯉꯝꯕ ꯇꯥꯟꯅꯕ ꯃꯨꯛꯅꯥꯅꯤ꯫ ꯁꯤꯟꯊꯥ, ꯂꯩꯕꯥꯛ ꯃꯤꯌꯥꯝ ꯂꯣꯏꯅ ꯈꯪꯅꯔꯕ꯭ꯔꯣ? ꯈꯨꯟꯊꯛ ꯈꯨꯟꯈꯥ ꯋꯥ ꯋꯥ ꯂꯣꯏꯅ ꯂꯥꯎꯅꯔꯦ꯫ ꯁꯤꯟꯊꯥ, ꯃꯈꯣꯏꯅ ꯇꯧꯔꯤꯁꯤꯕꯨ ꯀꯔꯤꯅꯣ? ꯏꯅꯤꯡꯊꯧꯗ ꯇꯥꯛꯁꯤꯔꯥ ꯁꯤꯟꯊꯥ? ꯀꯥꯟꯅꯔꯣꯏ ꯄꯨꯌꯥꯅꯨ, ꯁꯦꯂꯣꯏ ꯑꯃꯗꯤ ꯆꯥꯎꯔꯦꯜ ꯅꯤꯡꯊꯧꯒꯤ ꯑꯆꯥꯟꯕ ꯃꯅꯥꯏ ꯃꯁꯦꯜꯅꯤ, ꯍꯥꯏꯔꯨꯕꯒꯤ ꯀꯥꯟꯅꯕ ꯂꯩꯔꯣꯏ꯫ ꯈꯪꯗ꯭ꯔꯦ ꯄꯨꯌꯥꯅꯨ, ꯃꯁꯤ ꯄꯨꯝꯅꯃꯛꯁꯦ ꯅꯪꯒꯤ ꯐꯖꯔꯕ ꯃꯥꯏꯊꯣꯡ ꯑꯁꯤꯅ ꯊꯣꯛꯍꯟꯕ ꯉꯥꯛꯇꯅꯤ꯫ ꯁꯤꯟꯊꯥ, ꯑꯩ ꯍꯧꯖꯤꯛ ꯀꯔꯤ ꯇꯧꯒꯅꯤ? ꯃꯨꯛꯅꯥ ꯁꯥꯟꯅꯕꯁꯤꯅ ꯂꯣꯏꯗ꯭ꯔꯤꯉꯩ ꯇꯥ ꯊꯝꯕꯧꯒꯤ ꯃꯇꯨꯡ ꯏꯟꯈ꯭ꯔꯣ ꯄꯨꯌꯥꯅꯨ꯫ ꯅꯪꯕꯨ ꯉꯥꯎꯔꯕꯣ ꯁꯤꯟꯊꯥ? ꯋꯥꯍꯩ ꯑꯃꯠꯇꯁꯨ ꯍꯥꯏꯅꯗ ꯀꯔꯝꯅ ꯃꯇꯨꯡ ꯏꯟꯒꯅꯤ? ꯅꯪꯒꯤꯗꯃꯛꯇꯤ ꯃꯇꯝ ꯆꯨꯞꯄꯗ ꯇꯥ ꯊꯝꯕꯧꯅ ꯂꯦꯞꯇꯨꯅ ꯂꯩꯔꯤꯁꯤꯗꯤ꯫ ꯃꯗꯨꯅ ꯑꯆꯨꯝꯕ ꯑꯣꯏꯔꯗ꯭ꯔꯥ ꯁꯤꯟꯊꯥ? ꯃꯥꯁꯤꯕꯨ ꯆꯠꯅꯕ ꯌꯥꯒꯗ꯭ꯔꯅꯦ? ꯄꯨꯌꯥꯅꯨ, ꯅꯪꯒꯤ ꯐꯅꯕ ꯍꯥꯏꯕꯅꯤ꯫ ꯁꯦꯂꯣꯏ ꯑꯃꯗꯤ ꯆꯥꯎꯔꯦꯜꯒꯤ ꯃꯈꯨꯠꯇ ꯇꯥꯗ꯭ꯔꯤꯉꯩ ꯅꯪ ꯆꯠꯈ꯭ꯔꯣ ꯄꯨꯌꯥꯅꯨ, ꯇꯥ ꯊꯝꯕꯧꯒꯤ ꯃꯇꯨꯡ ꯏꯟꯈ꯭ꯔꯣ꯫ ꯏꯃꯥ ꯂꯩꯇꯦ ꯁꯤꯟꯊꯥ, ꯑꯩꯒꯤ ꯂꯥꯏꯔꯕꯤ ꯏꯃꯥꯗ ꯅꯪꯅ ꯈꯔ ꯐꯖꯅ ꯍꯥꯏꯕꯤꯌꯨ꯫ ꯑꯩ ꯂꯩꯔꯤ ꯄꯨꯌꯥꯅꯨ, ꯏꯃꯥꯒꯤꯗꯤ ꯊꯣꯏꯅ ꯈꯜꯂꯨꯅꯨ꯫ ꯐꯔꯦ ꯁꯤꯟꯊꯥ, ꯑꯩ ꯆꯠꯂꯒꯦ ꯂꯦꯞꯂꯦ꯫ ꯑꯩ ꯃꯍꯥꯛꯀꯤ ꯃꯇꯨꯡ ꯏꯟꯈ꯭ꯔꯒꯦ꯫ ꯌꯦꯛꯅꯕꯁꯤꯡꯒꯤ ꯃꯈꯨꯠꯇ ꯇꯥꯗ꯭ꯔꯤꯉꯩ ꯃꯤꯀꯨꯞ ꯑꯃꯇꯪ ꯑꯣꯏꯔꯕꯁꯨ ꯅꯨꯡꯁꯤꯕ ꯃꯥꯒꯤ ꯃꯀꯥꯗ ꯑꯩ ꯂꯣꯠꯇꯨꯅ ꯂꯩꯈ꯭ꯔꯒꯦ ꯈꯜꯂꯤ꯫ ꯑꯩ ꯇꯥ ꯊꯝꯕꯧꯗ ꯄꯥꯎ ꯆꯦꯟꯈ꯭ꯔꯒꯦ, ꯅꯈꯣꯏ ꯈꯨꯟ ꯂꯥꯟꯅ ꯆꯠꯈꯤꯗꯕ ꯌꯥꯔꯣꯏ꯫ ꯃꯨꯛꯅꯥ ꯑꯁꯤꯅ ꯂꯣꯏꯈꯤꯕꯗ ꯅꯪꯒꯤ ꯑꯐꯕ ꯑꯣꯏꯔꯣꯏ ꯄꯨꯌꯥꯅꯨ꯫ ꯁꯤꯟꯊꯥꯗꯨ ꯇꯍꯥꯅ ꯆꯠꯈꯤ꯫ ꯏꯃꯨꯡꯗ ꯄ꯭ꯔꯞ ꯄ꯭ꯔꯞ ꯆꯪꯁꯤꯟꯗꯨꯅ ꯃꯐꯤ ꯍꯣꯡꯂꯤ ꯄꯨꯌꯥꯅꯨ꯫ ꯈꯨꯟꯖꯥ ꯃꯤꯌꯥꯝꯒꯤ ꯄꯥꯎꯗꯒꯤ ꯇꯥꯔꯛꯂꯕ ꯃꯥꯜꯂꯦ꯫ ꯃꯃꯥ ꯏꯕꯦꯝꯃ ꯂꯩꯈꯝꯗꯣ ꯄꯥꯈꯠꯅ ꯃꯆꯥꯕꯨ ꯀꯧꯗꯨꯅ ꯆꯦꯟꯁꯤꯜꯂꯛꯂꯦ꯫ ꯄꯨꯌꯥꯅꯨ, ꯏꯃꯥꯒꯤ ꯄꯨꯌꯥꯅꯨ! ꯏꯃꯥ, ꯅꯆꯥꯁꯤꯗ ꯂꯩꯌꯦ꯫ ꯏꯃꯥꯒꯤ ꯄꯨꯌꯥꯅꯨ, ꯏꯃꯥꯅ ꯇꯥꯔꯤꯕ ꯄꯥꯎ ꯑꯁꯤꯕꯨ ꯑꯆꯨꯝꯕꯔꯥ? ꯏꯃꯥ, ꯑꯆꯨꯝꯕꯅꯤ꯫ ꯏꯃꯥꯅ ꯇꯥꯔꯛꯂꯤꯕ ꯄꯥꯎꯗꯣ ꯑꯆꯨꯝꯕꯅꯤ, ꯏꯃꯥ꯫ ꯏꯃꯥꯒꯤ ꯄꯨꯌꯥꯅꯨ, ꯅꯪꯒꯤ ꯅꯔꯥꯏꯕꯛ ꯑꯁꯤꯕꯨ ꯀꯔꯤꯅꯣ? ꯑꯣꯟꯊꯣꯛꯅꯁꯨ ꯊꯤꯈ꯭ꯔꯦꯗꯀꯣ, ꯄꯨꯌꯥꯅꯨ꯫ ꯏꯃꯥ, ꯅꯆꯥ ꯆꯠꯈ꯭ꯔꯒꯦ꯫ ꯅꯆꯥꯕꯨ ꯋꯥꯔꯧꯅꯨ, ꯏꯃꯥ꯫ ꯍꯥ? ꯀꯗꯥꯏꯗ? ꯏꯆꯥ ꯀꯗꯥꯏꯗ ꯆꯠꯇꯣꯏꯕ? ꯏꯃꯥ, ꯃꯈꯣꯏꯒꯤ ꯃꯈꯨꯠꯇ ꯇꯥꯗ꯭ꯔꯤꯉꯩ ꯑꯩ ꯍꯤꯡꯅꯕ ꯆꯦꯜꯍꯧꯔꯒꯦ, ꯏꯃꯥ꯫ ꯏꯃꯥꯁꯨ ꯈꯪꯏ꯫ ꯅꯪ ꯊꯝꯕꯧꯒꯤ ꯃꯇꯨꯡ ꯏꯟꯗꯨꯅ ꯆꯠꯈ꯭ꯔꯣ, ꯄꯨꯌꯥꯅꯨ꯫ ꯏꯃꯥ, ꯅꯆꯥꯒ ꯊꯦꯡꯅꯔꯨꯕꯅ ꯏꯃꯥꯁꯨ ꯌꯥꯝꯅ ꯋꯥꯔꯦꯀꯣ꯫" "ꯄꯨꯌꯥꯅꯨ, ꯉꯁꯤꯗꯤ ꯅꯃꯥ ꯑꯩꯒꯤ ꯄꯥꯡꯒꯜ ꯊꯣꯛꯇ꯭ꯔꯦ꯫ ꯅꯃꯥ ꯑꯩꯅ ꯏꯆꯥꯕꯨ ꯀꯟꯕ ꯉꯝꯂꯣꯏꯗꯧꯔꯤ꯫ ꯅꯍꯥꯛꯅ ꯄꯥꯝꯖꯕ ꯃꯥꯏꯀꯩꯗ ꯅꯍꯥꯛ ꯆꯠꯈ꯭ꯔꯣ ꯄꯨꯌꯥꯅꯨ꯫" "ꯏꯃꯥ, ꯂꯥꯏꯔꯕ ꯑꯩꯈꯣꯏꯒꯤ ꯄꯨꯟꯁꯤꯁꯦ ꯀꯌꯥꯗ ꯃꯤꯈꯥ ꯄꯣꯟꯅ ꯍꯤꯡꯂꯤꯕꯅꯣ꯫ ꯉꯁꯤꯒꯤ ꯃꯨꯛꯅꯥꯁꯦ ꯅꯤꯡꯊꯧꯒꯤ ꯌꯥꯊꯪꯁꯨ ꯌꯥꯎꯕ ꯃꯔꯝꯅ ꯅꯃꯥ ꯑꯩꯒꯤ ꯄꯥꯡꯒꯜ ꯊꯣꯛꯄ ꯉꯝꯗꯕꯅꯤ꯫ ꯂꯥꯏꯔꯕꯤ ꯅꯃꯥ ꯑꯩꯕꯨ ꯋꯥꯔꯧꯅꯨꯀꯣ, ꯏꯃꯥꯒꯤ ꯄꯨꯌꯥꯅꯨ꯫" "ꯏꯃꯥ꯫" "ꯆꯠꯂꯣ, ꯅꯃꯥ ꯑꯩꯅ ꯑꯌꯥꯕ ꯄꯤꯔꯕꯅꯤ꯫ ꯃꯤꯀꯨꯞꯁꯤꯗ ꯆꯠꯈ꯭ꯔꯣ, ꯊꯨꯅ ꯌꯥꯡꯅ ꯆꯠꯈ꯭ꯔꯣ꯫" ꯃꯃꯥ ꯃꯥꯅꯁꯨ ꯑꯌꯥꯕ ꯄꯤꯔꯕꯗ ꯀꯅꯥꯁꯨ ꯆꯠꯅꯗꯕ ꯑꯁꯣꯡꯕ ꯂꯝꯕꯤ ꯑꯗꯨꯗ ꯄꯨꯌꯥꯅꯨ ꯂꯣꯠꯅ ꯂꯥꯛꯂꯝꯃꯤ꯫ ꯊꯋꯥꯏ ꯑꯣꯏꯔꯤꯕ ꯃꯍꯥꯛꯁꯨ ꯄꯨꯌꯥꯅꯨꯕꯨ ꯉꯥꯏꯗꯨꯅ ꯂꯩꯔꯝꯂꯤ꯫ ꯃꯤꯄꯥꯏꯕꯅ ꯌꯣꯝꯂꯕ ꯄꯨꯌꯥꯅꯨꯒꯤ ꯃꯥꯏꯊꯣꯡ ꯑꯗꯨꯗ ꯌꯦꯡꯗꯨꯅ ꯊꯝꯕꯧ ꯃꯍꯥꯛꯅ ꯍꯥꯏꯔꯛꯂꯤ, "ꯆꯠꯂꯁꯤꯔꯥ ꯄꯨꯌꯥꯅꯨ?" ꯀꯔꯤꯝꯇ ꯈꯨꯝꯗꯦ ꯄꯨꯌꯥꯅꯨ, ꯃꯈꯣꯟ ꯊꯣꯛꯅꯗꯤ ꯀꯞꯂꯤ꯫ ꯃꯈꯥ ꯇꯥꯅ ꯊꯝꯕꯧꯅꯁꯨ ꯍꯥꯏꯔꯛꯂꯤ, "ꯈꯨꯟ ꯀꯌꯥ ꯂꯥꯟꯗꯨꯅ ꯆꯠꯀꯗꯕꯅꯤ꯫ ꯆꯠꯂꯁꯤ ꯄꯨꯌꯥꯅꯨ, ꯃꯇꯝꯁꯦ ꯊꯦꯡꯈ꯭ꯔꯦ꯫ ꯁꯒꯣꯜ ꯊꯛ ꯑꯁꯤꯗ ꯀꯥꯔꯁꯤ꯫" ꯁꯒꯣꯜ ꯃꯊꯛ ꯑꯁꯤꯗ ꯊꯝꯕꯧꯗꯨ ꯀꯥꯈꯠꯂꯤ꯫ ꯊꯋꯥꯏ ꯑꯣꯏꯔꯤꯕꯤ ꯄꯨꯌꯥꯅꯨ ꯃꯥꯕꯨꯁꯨ ꯆꯤꯡꯈꯠꯂꯤ꯫ ꯅꯨꯡꯁꯤ ꯄꯟꯊꯨꯡꯒꯤꯗꯃꯛ ꯑꯅꯤꯗꯣ ꯈꯣꯡꯁꯥꯟꯕ ꯍꯧꯈ꯭ꯔꯦ꯫ ꯃꯕꯨꯡꯉꯣ ꯃꯍꯥꯛꯀ ꯂꯣꯏꯅꯅ ꯂꯩꯔꯕꯗ ꯃꯁꯥꯗ ꯂꯩꯔꯝꯕ ꯑꯀꯤꯕ ꯃꯤꯄꯥꯏꯕ ꯄꯨꯝꯅꯃꯛ ꯃꯤꯀꯨꯞ ꯈꯔꯒꯤ ꯑꯣꯏꯅ ꯄꯨꯌꯥꯅꯨ ꯃꯍꯥꯛꯀꯤ ꯃꯐꯝꯗꯒꯤ ꯃꯥꯡꯈꯤꯔꯝꯃꯤ꯫ ꯃꯇꯦꯛ ꯈꯔ ꯆꯠꯂꯕ ꯃꯇꯨꯡ ꯄꯨꯌꯥꯅꯨ ꯃꯥꯅ ꯇꯞꯅ ꯍꯪꯖꯔꯛꯂꯤ, "ꯅꯪꯒꯤꯕꯨ ꯁꯒꯣꯜ ꯂꯩꯕ꯭ꯔꯥꯅꯦ?" "ꯅꯪꯅ ꯍꯦꯟꯅ ꯈꯪꯉꯤꯗꯨꯅꯤ꯫ ꯑꯩꯒꯤꯕꯨ ꯁꯒꯣꯜ ꯂꯩꯕ꯭ꯔꯣ? ꯂꯩꯇꯦ꯫" "ꯑꯗꯨꯗꯤ ꯑꯉꯝꯕ ꯀꯅꯥꯒꯤ ꯁꯒꯣꯜꯅꯣ?" "ꯅꯤꯡꯊꯧꯒꯤ ꯑꯆꯥꯟꯕ ꯃꯅꯥꯏ ꯑꯉꯝꯕ ꯄꯨꯔꯦꯜꯒꯤ ꯌꯥꯡꯒꯣꯏ ꯁꯒꯣꯜꯅꯤ, ꯑꯩꯅ ꯍꯨꯗꯨꯅ ꯄꯨꯔꯛꯄ꯫" "ꯍꯥ? ꯇꯁꯦꯡꯅ ꯍꯨꯔꯛꯂꯤꯕ꯭ꯔꯥ?" "ꯅꯠꯇꯦꯗ, ꯅꯇꯧ ꯌꯦꯡꯒꯦ ꯂꯛꯅꯕꯅꯤ꯫" "ꯍꯥ, ꯅꯦ ꯍꯦꯛ ꯇꯥꯏꯗ꯫" "ꯅꯪꯅ ꯌꯥꯝ ꯇꯣꯏꯅ ꯍꯥꯏꯈ꯭ꯔꯤꯗꯨꯗꯤ꯫" "ꯑꯩꯅ ꯀꯔꯤ ꯍꯥꯏꯔꯤꯕ?" "ꯀꯅꯥꯒꯨꯝꯕ ꯑꯃꯅ ꯑꯩꯒꯤ ꯈꯨꯠ ꯁꯝꯕꯤꯗꯨꯅ ꯁꯒꯣꯜ ꯊꯛꯇ ꯆꯤꯡꯈꯠꯄꯤꯔꯕꯗꯤ ꯑꯩꯒꯤ ꯅꯤꯡꯖꯕ ꯑꯃꯗꯤ ꯊꯨꯡꯂꯅꯤ ꯍꯥꯏꯗꯅ ꯅꯪꯅ ꯌꯥꯝ ꯇꯣꯏꯅ ꯍꯥꯏꯈ꯭ꯔꯤꯗꯨꯗꯤ꯫" "ꯍꯣꯏ, ꯆꯠꯈꯤꯌꯦ ꯑꯗꯨꯗꯤ꯫" "ꯊꯨꯡꯂꯕ꯭ꯔꯣ ꯑꯗꯨꯗꯤ?" "ꯀꯔꯤꯕꯣ?" "ꯅꯪꯒꯤ ꯅꯤꯡꯖꯕ?" "ꯏꯀꯥꯏꯖꯩ, ꯄꯥꯎꯈꯨꯝ ꯄꯤꯔꯣꯏ꯫" "ꯅꯕꯨꯛ ꯐꯠꯇꯕ ꯇꯧꯅꯨ, ꯄꯥꯈꯪ ꯊꯃꯣꯏ ꯋꯥꯍꯟꯒꯅꯨ꯫" "ꯆꯠꯀꯗꯕ ꯂꯝꯕꯤꯁꯦ ꯁꯥꯡꯉꯤ, ꯌꯥꯡꯒꯣꯏ ꯁꯒꯣꯜꯁꯦ ꯆꯨꯝꯅ ꯑꯃꯠꯇ ꯊꯧꯕꯤꯌꯨ꯫" "ꯍꯣꯏ, ꯊꯧꯖꯒꯦ ꯏꯁꯥꯅꯧ, ꯏꯁꯥꯅꯧꯒꯤ ꯌꯥꯊꯪ ꯉꯥꯛꯆꯒꯦ꯫" ꯏꯁ, ꯃꯥꯏꯗ ꯉꯥꯎꯁꯤꯟꯅꯈ꯭ꯔꯦ ꯂꯥꯏꯃ꯫ ꯁꯣꯝꯗꯅ ꯀꯝꯗꯧꯔꯤ, ꯃꯨꯛꯅꯥꯗꯣ ꯁꯥꯟꯅꯕ ꯍꯧꯈ꯭ꯔꯦ꯫ ꯁꯥꯟꯅꯔꯤꯕ ꯑꯅꯤꯗꯨ ꯃꯁꯥ ꯃꯎ ꯂꯣꯏꯅ ꯐꯩ꯫ ꯑꯃꯅ ꯑꯃꯗ ꯄꯥꯛꯅ ꯍꯦꯛꯇ ꯍꯦꯟꯖꯟꯅꯕ ꯉꯝꯅꯗꯦ꯫ ꯈꯨꯟꯊꯛ ꯈꯨꯟꯈꯥ ꯃꯤ ꯑꯌꯥꯝꯕ ꯂꯣꯏꯅ ꯂꯝꯄꯥꯛ ꯑꯁꯤꯗ ꯇꯤꯜꯂꯝꯃꯤ꯫ ꯈꯨꯟꯖꯥ ꯃꯤꯌꯥꯝꯈꯛ ꯅꯠꯇꯅ ꯈꯨꯟ ꯑꯁꯤꯒꯤ ꯅꯤꯡꯊꯧ ꯌꯥꯎꯅ ꯃꯨꯛꯅꯥ ꯑꯁꯤꯕꯨ ꯌꯦꯡꯂꯤ꯫ ꯃꯌꯥꯝ ꯃꯔꯛ ꯑꯁꯤꯗ ꯁꯤꯟꯊꯥ ꯃꯥꯁꯨ ꯌꯥꯎꯔꯤ꯫ ꯁꯤꯟꯊꯥꯗꯨ ꯍꯨꯃꯥꯡ ꯀꯥꯡꯈꯠꯂꯤ꯫ ꯁꯥꯟꯅꯔꯤꯕ ꯃꯨꯛꯅꯥ ꯑꯁꯤ ꯈꯔ ꯀꯨꯏꯅ ꯉꯝꯅꯗ꯭ꯔꯕꯗꯤ ꯐꯒꯅꯤ ꯍꯥꯏꯅ ꯈꯜꯂꯤ꯫ ꯇꯞꯅ ꯇꯞꯅ ꯁꯦꯂꯣꯏꯅ ꯑꯁꯨꯝ ꯉꯝꯕ ꯌꯥꯕꯒꯤ ꯃꯃꯤ ꯎꯔꯛꯄ ꯑꯁꯤꯗ ꯁꯤꯟꯊꯥꯗꯨ ꯍꯦꯟꯅ ꯄꯥꯈꯠꯂꯤ꯫ ꯁꯦꯂꯣꯏ ꯑꯃꯗꯤ ꯆꯥꯎꯔꯦꯜꯒꯤ ꯃꯨꯛꯅꯥ ꯑꯁꯤꯗ ꯆꯥꯎꯔꯦꯜꯅ ꯉꯝꯂꯕꯗꯤ ꯈꯔ ꯃꯈꯩ ꯐꯒꯅꯤ꯫ ꯃꯔꯝꯗꯤ ꯆꯥꯎꯔꯦꯜ ꯍꯥꯏꯔꯤꯕ ꯅꯨꯄꯥꯁꯤꯃꯗꯤ ꯃꯕꯨꯛ ꯈꯔ ꯇꯞꯄꯤ, ꯅꯥꯄꯜ ꯍꯥꯏꯕꯗꯨꯃꯗꯤ ꯂꯩꯇꯦ꯫ ꯑꯗꯨꯒ ꯁꯦꯂꯣꯏ ꯃꯍꯥꯛꯇꯤ ꯃꯁꯥꯒꯤ ꯈꯛ ꯈꯟꯕ, ꯅꯥꯄꯜꯅ ꯌꯣꯝꯂꯕ ꯁꯥꯊꯤꯕ ꯃꯍꯤꯛ ꯑꯃꯅꯤ꯫ ꯃꯤ ꯐꯥꯎꯕ ꯂꯥꯏꯅ ꯍꯦꯛꯇ ꯍꯥꯠꯄ ꯉꯝꯕ ꯌꯥꯝꯅ ꯁꯥꯊꯤꯕ ꯅꯨꯄꯥ ꯑꯃꯅꯤ꯫ ꯍꯥꯏꯅ ꯍꯥꯏꯅ ꯈꯜꯂꯤꯕ ꯑꯗꯨꯃꯛ ꯆꯨꯝꯈ꯭ꯔꯦ꯫ ꯁꯥꯟꯅꯔꯤꯕ ꯃꯨꯛꯅꯥꯗꯣ ꯁꯦꯂꯣꯏ ꯃꯥꯅ ꯊꯣꯏꯈꯤꯔꯝꯃꯤ꯫ ꯁꯦꯂꯣꯏꯅ ꯉꯝꯈꯤꯕ ꯑꯁꯤꯗ ꯁꯤꯟꯊꯥꯅꯨ ꯃꯃꯤꯠ ꯂꯪꯈꯠꯂꯤ, ꯍꯦꯟꯅ ꯀꯤꯕ ꯐꯥꯎꯔꯛꯂꯦ꯫ ꯁꯒꯣꯜ ꯊꯧꯗꯨꯅ ꯆꯠꯂꯤꯕ ꯁꯥꯕꯤ ꯁꯥꯅꯧ ꯃꯈꯣꯏ ꯑꯅꯤꯗꯤ ꯑꯁꯣꯝꯗ ꯀꯔꯤ ꯊꯣꯛꯈ꯭ꯔꯦ, ꯀꯅꯥꯅ ꯃꯨꯛꯅꯥ ꯊꯣꯏꯈ꯭ꯔꯦ ꯍꯥꯏꯕꯁꯦ ꯃꯈꯣꯏꯗꯤ ꯀꯔꯤꯝꯇ ꯈꯪꯖꯕ ꯅꯠꯇꯦ꯫ ꯃꯈꯣꯏꯒꯤ ꯆꯠꯐꯝ ꯊꯣꯛꯄꯗꯣ ꯑꯗꯨꯃꯛ ꯆꯠꯂꯤ꯫ ꯅꯨꯡꯁꯥ ꯊꯤꯖꯕ ꯃꯇꯧ ꯎꯠꯇꯨꯅ ꯂꯥꯏꯕꯛ ꯊꯤꯕꯤ ꯄꯨꯌꯥꯅꯨ ꯃꯍꯥꯛꯁꯨ ꯁꯒꯣꯜꯊꯛ ꯑꯁꯤꯗ ꯇꯨꯃꯤꯟꯅ ꯇꯣꯡꯂꯤ, ꯋꯥꯁꯨ ꯉꯥꯡꯗ꯫ ꯑꯗꯨꯕꯨ ꯏꯊꯥꯗꯤ ꯊꯥꯖꯗ ꯁꯦꯂꯣꯏ ꯃꯥꯒꯤ ꯀꯥꯡꯕꯨꯅ ꯃꯈꯣꯏꯒꯤ ꯂꯝꯕꯤ ꯑꯗꯨꯕꯨ ꯊꯠꯈ꯭ꯔꯦ꯫ ꯊꯝꯕꯧ ꯄꯥꯈꯠꯂꯤ, ꯄꯨꯌꯥꯅꯨꯕꯨ ꯃꯊꯥꯗꯒꯤ ꯃꯨꯟꯕꯤꯈꯤꯗ꯭ꯔꯥ ꯃꯤꯄꯥꯏꯔꯛꯂꯦ꯫ ꯅꯥꯄꯜꯒ ꯂꯣꯏꯅꯅ ꯁꯦꯂꯣꯏ ꯃꯍꯥꯛꯅ ꯍꯥꯏꯔꯛꯂꯤ, "ꯅꯊ꯭ꯋꯥꯏ ꯃꯥꯡꯅꯤꯡꯗ꯭ꯔꯕꯗꯤ ꯅꯇꯩꯃ ꯄꯨꯌꯥꯅꯨꯕꯨ ꯃꯕꯨꯡꯉꯣ ꯑꯩꯉꯣꯟꯗ ꯁꯤꯟꯅꯧ꯫ ꯑꯗꯨꯒ ꯅꯍꯥꯛ ꯂꯦꯝꯅ ꯆꯠꯈꯤꯕ ꯌꯥꯒꯅꯤ꯫" ꯃꯊꯧꯅꯥ ꯂꯩꯅ ꯈꯨꯝꯃꯤ ꯊꯝꯕꯧ ꯃꯍꯥꯛꯁꯨ꯫ "ꯃꯗꯨꯗꯤ ꯑꯣꯏꯊꯣꯛꯇꯕꯅꯤ꯫ ꯍꯥꯏ, ꯅꯈꯣꯏ ꯀꯔꯤ ꯌꯦꯡꯉꯤ? ꯂꯝꯍꯦꯟꯕ ꯅꯨꯄꯥꯁꯦ ꯈꯨꯗꯛꯇ ꯃꯊ꯭ꯋꯥꯏ ꯂꯧꯒꯗꯕꯅꯤ꯫" ꯄꯨꯌꯥꯅꯨꯗ ꯑꯃꯨꯛ ꯌꯦꯡꯗꯨꯅ ꯁꯦꯂꯣꯏꯗꯣ ꯈꯣꯟꯖꯦꯜ ꯇꯞꯊꯩ꯫ "ꯄꯨꯌꯥꯅꯨ, ꯂꯥꯛꯂꯣꯅꯦ ꯅꯪꯕꯣ꯫ ꯅꯁꯥꯕꯤ ꯑꯩꯅ ꯃꯥꯡꯗ ꯂꯩꯔꯕꯗ ꯀꯅꯥꯅꯣ ꯅꯪꯅ ꯑꯃꯨꯛ ꯉꯥꯏꯗꯨꯅ ꯂꯩꯔꯤꯕ? ꯂꯥꯛꯑꯣꯅꯦ ꯄꯨꯌꯥꯅꯨ ꯅꯪꯕꯣ꯫ ꯂꯥꯛꯑꯣ, ꯅꯪꯗꯤ ꯑꯩꯒꯤꯅꯤ꯫ ꯅꯤꯡꯊꯤꯕꯤ ꯄꯨꯌꯥꯅꯨꯗꯤ ꯁꯦꯂꯣꯏ ꯑꯩꯇꯒꯤꯅꯤ, ꯑꯩ ꯈꯛꯇꯒꯤ꯫ ꯅꯪ ꯆꯦꯟꯈꯤꯕ ꯌꯥꯔꯣꯏ꯫ ꯅꯍꯥꯛꯇꯤ ꯑꯩꯒꯤꯅꯤ ꯄꯨꯌꯥꯅꯨ꯫"